ꯉꯁꯤ ꯑꯌꯨꯛ ꯐꯣꯡꯈꯤꯕ ꯇꯣꯉꯥꯟ ꯇꯣꯉꯥꯟꯕ ꯃꯅꯤꯄꯨꯔꯤ ꯆꯦꯐꯣꯡꯁꯤꯡ ꯑꯃꯁꯨꯡ ꯊꯣꯛꯈꯤꯕ ꯊꯧꯗꯣꯛ ꯋꯥꯊꯣꯛꯁꯤꯡꯗꯒꯤ ꯃꯔꯨꯑꯣꯏꯕ ꯏ-ꯄꯥꯎꯁꯤꯡ ꯈꯣꯝꯒꯠꯆꯔꯒ ꯃꯅꯤꯄꯨꯔ ꯇꯣꯞ ꯆꯦꯅꯦꯜꯒꯤ ꯃꯥꯏꯀꯩꯗꯒꯤ ꯃꯌꯥꯝꯗ ꯊꯝꯖꯒꯦ꯫ ꯑꯍꯥꯟꯕꯗ, ꯆꯤꯐ ꯃꯤꯅꯤꯁꯇꯔꯅ ꯈ꯭ꯋꯥꯏꯔꯝꯕꯟ ꯀꯩꯊꯦꯜꯗ ꯑꯊꯨꯝ ꯑꯍꯥꯎ ꯌꯦꯟꯊꯣꯛꯈ꯭ꯔꯦ꯫ NPF ꯅꯠꯇꯅ ꯑꯇꯩ ꯄꯥꯔꯇꯤꯗ ꯃꯤꯅꯤꯁꯇꯔ ꯄꯤꯕꯒꯤ ꯋꯥꯐꯝ ꯂꯩꯇ꯭ꯔꯤ, ꯆꯤꯐ ꯃꯤꯅꯤꯁꯇꯔ꯫ ꯃꯌꯥꯝꯅ ꯇꯦꯟꯇꯛ ꯇꯦꯟꯇꯛꯅ ꯊꯝꯖꯔꯝꯒꯦ꯫ ꯇꯣꯉꯥꯟ ꯇꯣꯉꯥꯟꯕ ꯄꯣꯂꯤꯇꯤꯀꯦꯜ ꯄꯥꯔꯇꯤꯁꯤꯡꯅ BJPꯒꯤ ꯂꯩꯉꯥꯛꯇ ꯁꯧꯒꯠꯆꯔꯛꯂꯕꯒꯁꯨ ꯃꯈꯣꯏꯒ ꯄꯥꯋꯔ ꯁꯤꯌꯥꯔꯤꯡ ꯇꯧꯅꯗꯨꯅ ꯃꯤꯅꯤꯁꯇꯔ ꯄꯤꯕꯒꯤ ꯋꯥꯐꯝ ꯂꯩꯇ꯭ꯔꯤ ꯍꯥꯏꯅ ꯆꯤꯐ ꯃꯤꯅꯤꯁꯇꯔ ꯅꯣꯡꯊꯣꯝꯕꯝ ꯕꯤꯔꯦꯟꯅ ꯐꯣꯡꯗꯣꯛꯈ꯭ꯔꯦ꯫ BJPꯅ ꯑꯃꯨꯛ ꯍꯟꯅ ꯃꯅꯤꯄꯨꯔꯗ ꯂꯩꯉꯥꯛ ꯄꯥꯏꯔꯛꯄꯗ ꯅꯨꯡꯉꯥꯏꯕ ꯐꯣꯡꯗꯣꯛꯂꯗꯨꯅ ꯃꯤꯌꯥꯝꯅ BJPꯒꯤ ꯂꯩꯉꯥꯛ ꯑꯃꯨꯛ ꯍꯟꯅ ꯂꯥꯛꯍꯟꯅꯅꯕ ꯍꯣꯠꯅꯕꯗ ꯂꯧꯈꯤꯕ ꯊꯧꯗꯥꯡ ꯑꯗꯨꯕꯨ ꯁꯛꯈꯪꯕ ꯑꯣꯏꯅ ꯆꯤꯐ ꯃꯤꯅꯤꯁꯇꯔ ꯅꯣꯡꯊꯣꯝꯕꯝ ꯕꯤꯔꯦꯟꯅ ꯈ꯭ꯋꯥꯏꯔꯝꯕꯟ ꯀꯩꯊꯦꯜꯗ ꯄꯣꯠ ꯌꯣꯜꯂꯤꯕꯁꯤꯡ ꯌꯥꯎꯅ ꯃꯤꯌꯥꯝꯗ ꯑꯍꯥꯎ ꯑꯊꯨꯝꯁꯤꯡ ꯌꯦꯟꯊꯣꯛꯂꯗꯨꯅ ꯋꯥꯐꯝ ꯑꯁꯤ ꯐꯣꯡꯗꯣꯛꯈꯤꯕꯅꯤ ꯍꯥꯏꯔꯤ꯫ ꯑꯇꯣꯞꯄ ꯄꯥꯎ ꯑꯃꯅ, ꯅꯨꯃꯤꯠ 3ꯅꯤ ꯆꯠꯊꯒꯗꯕ ꯃꯅꯤꯄꯨꯔꯒꯤ ꯕꯖꯦꯠ ꯁꯦꯁꯟ ꯉꯁꯤꯗꯒꯤ ꯍꯧꯔꯒꯅꯤ꯫ ꯂꯝꯕꯥ ꯆꯣꯡꯊꯣꯔꯛꯇꯕꯅ Th ꯁꯇ꯭ꯌꯕ꯭ꯔꯇ ꯁ꯭ꯄꯤꯀꯔ ꯑꯣꯏꯔꯦ, ꯂꯥꯎꯊꯣꯛꯀꯗꯕꯇ ꯉꯥꯏꯔꯦ꯫ ꯑꯃꯔꯣꯝꯗꯅ ꯃꯤꯅꯤꯁꯇꯔ ꯃꯉꯥ ꯄꯣꯔꯠꯐꯣꯂꯤꯑꯣ ꯌꯥꯎꯗꯅ ꯑꯦꯁꯦꯝꯕ꯭ꯂꯤ ꯃꯤꯐꯝ ꯌꯥꯎꯒꯗꯧꯔꯤ꯫ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯃꯤꯐꯝ ꯉꯁꯤꯗꯒꯤ ꯍꯧꯔꯒꯅꯤ꯫ ꯅꯨꯃꯤꯠ 3ꯅꯤꯒꯤ ꯃꯤꯐꯝ ꯑꯁꯤꯒꯤ ꯑꯍꯧꯕ ꯅꯨꯃꯤꯠꯇ ꯁ꯭ꯄꯤꯀꯔ ꯈꯟꯅꯕ ꯃꯤꯈꯜ ꯄꯥꯡꯊꯣꯛꯀꯅꯤ꯫ ꯃꯁꯤꯒꯤꯁꯨ ꯃꯊꯛꯇ ꯒꯣꯚꯔꯅꯔꯒꯤ ꯋꯥꯔꯣꯜ ꯄꯤꯒꯅꯤ꯫ ꯃꯊꯪ ꯁꯦꯟꯕꯥ ꯆꯍꯤ ꯏꯪ 2022ꯗꯒꯤꯅ 23ꯒꯤ ꯁ꯭ꯇꯦꯠꯀꯤ ꯕꯖꯦꯠ ꯑꯦꯁꯇꯤꯃꯦꯠ ꯑꯃꯁꯨꯡ ꯕꯣꯔꯗ ꯑꯣꯐ ꯑꯦꯀꯥꯎꯟꯠꯀꯤ ꯁꯦꯟꯐꯝ ꯍꯥꯎꯁꯇ ꯄꯨꯊꯣꯛꯀꯗꯧꯔꯤ꯫ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯁ꯭ꯄꯤꯀꯔ ꯑꯣꯏꯅꯕ ꯃꯤꯔꯦꯞꯆꯦ ꯄꯤꯁꯤꯜꯂꯛꯄꯒꯤ ꯑꯔꯣꯏꯕ ꯄꯨꯡꯐꯝ ꯐꯥꯎꯕꯗ BJPꯒꯤ ꯑꯣꯏꯅ ꯍꯥꯟꯅꯒꯤ ꯃꯤꯅꯤꯁꯇꯔ ꯊꯣꯛꯆꯣꯝ ꯁꯇ꯭ꯌꯕ꯭ꯔꯇ ꯅꯠꯇꯅ ꯑꯇꯣꯞꯄ ꯃꯤꯔꯦꯞꯆꯦ ꯑꯃ ꯐꯥꯎꯕ ꯄꯤꯁꯤꯜꯂꯛꯈꯤꯗ꯭ꯔꯦ꯫ ꯅꯥꯏꯇꯣꯝ ꯂꯝꯕꯥ ꯑꯣꯏꯕ ꯃꯔꯝꯅ ꯃꯍꯥꯛ ꯁ꯭ꯄꯤꯀꯔ ꯈꯜꯂꯦ ꯍꯥꯏꯕꯗꯨ ꯍꯌꯦꯡ ꯄ꯭ꯔꯣꯇꯦꯝ ꯁ꯭ꯄꯤꯀꯔ ꯁꯣꯔꯣꯛꯈꯥꯏꯕꯝ ꯔꯥꯖꯦꯟꯅ ꯍꯥꯎꯁꯇ ꯂꯥꯎꯊꯣꯛꯀꯗꯕꯇ ꯉꯥꯏꯔꯤ꯫ ꯄꯥꯎꯆꯦ ꯑꯁꯤꯅ ꯐꯪꯕ ꯄꯥꯎꯅ ꯍꯥꯏ, ꯍꯌꯦꯡ ꯑꯌꯨꯛ ꯄꯨꯡ 9 ꯇꯥꯕ ꯃꯇꯝꯗ ꯃꯅꯤꯄꯨꯔ ꯂꯦꯖꯤꯁꯂꯦꯇꯤꯚ ꯑꯦꯁꯦꯝꯕ꯭ꯂꯤ ꯍꯣꯜꯗ ꯄꯥꯡꯊꯣꯛꯀꯗꯧꯔꯤꯕ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯁ꯭ꯄꯤꯀꯔ ꯈꯟꯅꯕ ꯃꯤꯈꯜ ꯑꯁꯤꯒꯤꯗꯃꯛ ꯉꯁꯤ ꯅꯨꯃꯤꯠ ꯌꯨꯡꯕ ꯅꯣꯇꯤꯁ ꯑꯣꯐ ꯃꯣꯁꯟ ꯄꯤꯁꯤꯟꯅꯕꯒꯤ ꯑꯔꯣꯏꯕ ꯃꯇꯝ ꯐꯥꯎꯕꯗ ꯌꯥꯏꯁ꯭ꯀꯨꯜ ACꯒꯤ MLA ꯊꯣꯛꯆꯣꯝ ꯁꯇ꯭ꯌꯕ꯭ꯔꯇ ꯅꯠꯇꯅ ꯀꯅꯥꯒꯨꯝꯕ ꯃꯦꯝꯕꯔ ꯑꯃꯠꯇꯅ ꯃꯤꯔꯦꯞꯆꯦ ꯄꯤꯁꯤꯜꯂꯛꯈꯤꯗ꯭ꯔꯦ꯫ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯁ꯭ꯄꯤꯀꯔꯒꯤ ꯑꯃꯈꯛꯇ ꯉꯥꯏꯔꯕ ꯃꯤꯔꯦꯞ ꯑꯣꯏꯔꯤꯕ ꯊꯣꯛꯆꯣꯝ ꯁꯇ꯭ꯌꯕ꯭ꯔꯇ ꯀꯨꯝꯖꯥ ꯏꯪ 1974ꯒꯤ ꯑꯣꯒꯁ 1ꯗ ꯁꯤꯡꯖꯃꯩ ꯋꯥꯡꯃ ꯚꯒꯕꯇꯤ ꯂꯩꯀꯥꯏꯗ ꯄꯣꯛꯈꯤ꯫ ꯃꯍꯥꯛꯀꯤ ꯑꯄꯣꯛꯄꯤꯒꯤ ꯃꯤꯡꯅ ꯊꯣꯛꯆꯣꯝ ꯕꯤꯔꯆꯥꯟ ꯁꯤꯡꯍ ꯑꯃꯁꯨꯡ ꯑꯄꯣꯛꯄꯤꯅ ꯂꯩꯈꯤꯗ꯭ꯔꯕ ꯊꯣꯛꯆꯣꯝ ꯑꯣꯡꯕꯤ ꯑꯅꯧꯕꯤ ꯗꯦꯕꯤ ꯀꯧꯏ꯫ ꯃꯍꯥꯛ ꯃꯅꯤꯄꯨꯔ ꯌꯨꯅꯤꯚꯔꯁꯤꯇꯤꯗꯒꯤ ꯂꯥꯏꯐ ꯁꯥꯏꯟꯁꯇ MSc degree ꯐꯪꯂꯛꯈꯤ꯫ ꯃꯍꯥꯛꯀꯤ ꯃꯊꯛꯇ ꯀ꯭ꯔꯤꯃꯤꯅꯦꯜ ꯀꯦꯁ ꯑꯃ ꯐꯥꯎꯕ ꯂꯩꯇꯦ ꯍꯥꯏꯔꯤ꯫ Th ꯁꯩꯇ꯭ꯔꯕ ꯇꯥꯀꯨꯝꯖꯥ ꯏꯪ 2017ꯇ ꯌꯥꯏꯁ꯭ꯀꯨꯜ ꯑꯦꯁꯦꯝꯕ꯭ꯂꯤ ꯀꯟꯁꯇꯤꯇ꯭ꯋꯦꯟꯁꯤꯗꯒꯤ 11ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯃꯤꯈꯜꯗ ꯃꯥꯏ ꯄꯥꯛꯇꯨꯅ ꯑꯍꯥꯟꯕ ꯑꯣꯏꯅ MLA ꯑꯣꯏꯈꯤ꯫ ꯃꯍꯥꯛ ꯀꯨꯝꯖꯥ ꯏꯪ 2020ꯗ ꯆꯤꯐ ꯃꯤꯅꯤꯁꯇꯔ N ꯕꯤꯔꯦꯟꯒꯤ ꯂꯩꯉꯥꯛꯇ ꯁꯦꯞꯇꯦꯝꯕꯔ 24ꯗ ꯀꯦꯕꯤꯅꯦꯠ ꯃꯤꯅꯤꯁꯇꯔ ꯑꯣꯏꯅ ꯋꯥꯁꯛ ꯂꯧꯈꯤ꯫ ꯀꯨꯝꯖꯥ ꯏꯪ 2022ꯒꯤ ꯐꯦꯕ꯭ꯔꯨꯋꯥꯔꯤ ꯑꯃꯁꯨꯡ ꯃꯥꯔꯆ ꯊꯥꯗ ꯇꯥꯡꯀꯛ ꯑꯅꯤ ꯊꯣꯛꯅ ꯄꯥꯡꯊꯣꯛꯈꯤꯕ ꯃꯤꯈꯜ ꯑꯗꯨꯗ ꯑꯃꯨꯛ ꯍꯟꯅ ꯌꯥꯏꯁ꯭ꯀꯨꯜ ACꯒꯤ MLA ꯑꯣꯏꯅ ꯈꯟꯈꯤꯕꯅꯤ꯫ ꯑꯃꯔꯣꯝꯗ ꯍꯌꯦꯡ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯁ꯭ꯄꯤꯀꯔꯒꯤ ꯃꯤꯈꯜ ꯑꯁꯤ ꯄꯥꯡꯊꯣꯛꯂꯕ ꯃꯇꯨꯡ ꯑꯦꯁꯦꯝꯕ꯭ꯂꯤꯒꯤ ꯕꯤꯖꯤꯅꯦꯁ ꯑꯦꯗꯚꯥꯏꯖꯔꯤ ꯀꯃꯤꯇꯤꯒꯤ ꯃꯤꯐꯝ ꯄꯥꯡꯊꯣꯛꯂꯒ ꯑꯌꯨꯛ ꯄꯨꯡ 10 ꯇꯥꯕ ꯃꯇꯝꯗ ꯒꯣꯚꯔꯅꯔꯅ ꯍꯥꯎꯁꯇ ꯃꯤꯐꯝ ꯍꯧꯗꯣꯛꯄꯒꯤ ꯋꯥꯔꯣꯜ ꯊꯝꯒꯅꯤ ꯍꯥꯏꯔꯤ꯫ ꯂꯣꯏꯅꯅ ꯃꯗꯨꯒꯤ ꯃꯇꯨꯡꯗ ꯃꯈꯥ ꯇꯥꯕ ꯍꯥꯎꯁꯀꯤ ꯄ꯭ꯔꯣꯁꯤꯗꯤꯡꯁꯤꯡ ꯃꯈꯥ ꯆꯠꯊꯒꯅꯤ ꯍꯥꯏꯅ ꯄꯥꯎꯆꯦ ꯑꯁꯤꯅ ꯐꯪꯕ ꯄꯥꯎꯅ ꯍꯥꯏꯔꯤ꯫ ꯄꯥꯡꯊꯣꯛꯀꯗꯧꯔꯤꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯁ꯭ꯄꯤꯀꯔ ꯈꯟꯕꯒꯤ ꯃꯤꯈꯜ ꯑꯃꯁꯨꯡ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯑꯍꯥꯟꯕ ꯁꯦꯁꯟ ꯃꯥꯔꯆ 24ꯒꯤ ꯑꯌꯨꯛ ꯄꯨꯡ 9ꯗ ꯄꯥꯡꯊꯣꯛꯀꯗꯧꯔꯤꯕꯅꯤ꯫ ꯃꯁꯤꯒ ꯂꯣꯏꯅꯅ ꯃꯥꯔꯆ 25ꯒꯤ ꯑꯌꯨꯛ ꯄꯨꯡ 11 ꯇꯥꯕ ꯃꯇꯝꯗꯁꯨ ꯁꯦꯁꯟ ꯑꯁꯤ ꯃꯈꯥ ꯆꯠꯊꯒꯗꯕ ꯂꯩꯕꯅ ꯒꯥꯔꯤ ꯆꯠꯊꯣꯛ ꯆꯠꯁꯤꯟ ꯇꯧꯅꯕ ꯀꯥꯡꯂꯣꯟ ꯑꯃ ꯁꯦꯝꯕꯒ ꯂꯣꯏꯅꯅ ꯃꯅꯤꯄꯨꯔ ꯂꯦꯖꯤꯁꯂꯦꯇꯤꯚ ꯑꯦꯁꯦꯝꯕ꯭ꯂꯤ ꯁꯦꯀ꯭ꯔꯦꯇꯔꯤꯌꯦꯠꯅ ꯑꯣꯐꯤꯁ ꯃꯦꯃꯣꯔꯦꯟꯗꯝ ꯑꯃ ꯊꯣꯛꯈ꯭ꯔꯦ꯫ OM ꯑꯗꯨꯒꯤ ꯃꯇꯨꯡ ꯏꯟꯅ Chief Minister, Deputy Chief Minister, Speaker, ꯃꯤꯅꯤꯁꯇꯔꯁꯤꯡ, MLAꯁꯤꯡ get number 1ꯗ ꯆꯪꯂꯛꯂꯒ VIP ꯄꯥꯔꯀꯤꯡꯗ ꯒꯥꯔꯤ ꯈꯥꯝꯒꯅꯤ, ꯂꯣꯏꯅꯅ ꯒꯦꯠ ꯅꯝꯕꯔ 2ꯗ ꯊꯣꯛꯈꯤꯒꯗꯕꯅꯤ꯫ Chief Secretary, Director General of Police, Additional Chief Secretary, Principal Secretary, Additional Director General of Policeꯅꯆꯤꯡꯕ ꯃꯤꯈꯜꯒꯤ ꯃꯊꯧꯒꯤꯗꯃꯛ ꯂꯥꯛꯄꯁꯤꯡ ꯒꯦꯠ ꯅꯝꯕꯔ 2ꯗ ꯆꯪꯂꯛꯂꯒ ꯑꯣꯐꯤꯁꯤꯌꯦꯜꯁꯤꯡ ꯊꯥꯗꯔꯝꯂꯕ ꯃꯇꯨꯡꯗ ꯑꯃꯨꯛ ꯍꯟꯅ ꯒꯦꯠ ꯑꯗꯨꯗ ꯊꯣꯛꯈꯤꯒꯗꯕꯅꯤ, ꯂꯣꯏꯅꯅ ꯆꯪꯂꯝꯗꯥꯏꯗ ꯑꯣꯐꯤꯁꯤꯌꯦꯜꯁꯤꯡ ꯑꯗꯨ ꯑꯃꯨꯛ ꯂꯧꯈꯠꯀꯗꯕꯅꯤ꯫ ꯃꯦꯗꯤꯀꯦꯜ ꯇꯤꯝ, ꯃꯦꯗꯤꯀꯦꯜ ꯗꯤꯄꯥꯔꯠꯃꯦꯟ ꯑꯃꯁꯨꯡ ꯐꯥꯌꯔ ꯇꯦꯟꯗꯔꯁꯤꯡ ꯒꯦꯠ ꯅꯝꯕꯔ 2ꯒꯤ ꯆꯪꯂꯛꯂꯒ ꯄꯥꯔꯀꯤꯡ ꯅꯝꯕꯔ 1ꯗ ꯈꯥꯝꯗꯨꯅ ꯂꯩꯒꯅꯤ, ꯂꯣꯏꯅꯅ ꯆꯪꯂꯛꯈꯤꯕ ꯒꯦꯠ ꯑꯗꯨꯗ ꯑꯃꯨꯛ ꯊꯣꯛꯈꯤꯒꯅꯤ꯫ ꯑꯦꯁꯦꯝꯕ꯭ꯂꯤ ꯁꯦꯀ꯭ꯔꯦꯇꯔꯤꯌꯦꯠꯀꯤ Secretary, Additional Secretary, Director, Joint Secretary, Deputy Secretary ꯑꯃꯁꯨꯡ ꯖꯣꯏꯟꯠ ꯗꯥꯏꯔꯦꯛꯇꯔ ꯄꯥꯁ ꯌꯥꯎꯕ ꯒꯥꯔꯤꯁꯤꯡ ꯒꯦꯠ ꯅꯝꯕꯔ 2ꯗ ꯆꯪꯂꯛꯂꯒ ꯄꯥꯔꯀꯤꯡ ꯅꯝꯕꯔ 2ꯗ ꯈꯥꯝꯒꯅꯤ ꯑꯃꯁꯨꯡ ꯒꯦꯠ ꯑꯗꯨꯗ ꯑꯃꯨꯛ ꯊꯣꯛꯈꯤꯒꯅꯤ꯫ ꯏꯁꯀꯣꯔꯠ ꯄꯥꯔꯇꯤꯒꯤ ꯒꯥꯔꯤꯁꯤꯡ ꯑꯦꯁꯦꯝꯕ꯭ꯂꯤ ꯀꯝꯄ꯭ꯂꯦꯛꯁꯇ ꯆꯪꯕ ꯌꯥꯔꯣꯏ꯫ ꯑꯗꯨꯃꯥꯏꯅꯃꯛ, PSOꯁꯤꯡ ꯑꯃꯁꯨꯡ ꯑꯣꯐꯤꯁꯔꯁꯤꯡ ꯒꯦꯠ ꯅꯝꯕꯔ 2ꯗ ꯈꯨꯠꯂꯥꯏ ꯌꯥꯎꯗꯅ ꯆꯪꯂꯛꯄ ꯌꯥꯒꯅꯤ ꯑꯃꯁꯨꯡ ꯒꯦꯠ ꯑꯗꯨꯗ ꯊꯣꯛꯈꯤꯒꯗꯕꯅꯤ꯫ ꯑꯦꯁꯦꯝꯕ꯭ꯂꯤ ꯁꯦꯀ꯭ꯔꯦꯇꯔꯤꯌꯦꯠꯀꯤ ꯑꯦꯝꯄ꯭ꯂꯣꯌꯤꯁꯤꯡ PWD, MSPDCL, MSPCLꯒꯤ ꯑꯦꯁꯦꯝꯕ꯭ꯂꯤꯗ ꯃꯊꯧ ꯇꯧꯒꯗꯕ ꯑꯣꯐꯤꯁꯤꯌꯦꯜꯁꯤꯡ ꯑꯃꯗꯤ ꯄ꯭ꯔꯦꯁ ꯑꯃꯁꯨꯡ ꯃꯤꯗꯤꯌꯥꯒꯤ ꯃꯤꯑꯣꯏꯁꯤꯡ ꯒꯦꯠ ꯅꯝꯕꯔ 3ꯗ ꯆꯪꯂꯛꯂꯒ ꯄꯥꯔꯀꯤꯡ ꯅꯝꯕꯔ 2 ꯅꯠꯇ꯭ꯔꯒꯅ 3ꯗ ꯒꯥꯔꯤ ꯈꯥꯝꯂꯒ ꯒꯦꯠ ꯑꯗꯨꯗ ꯑꯃꯨꯛ ꯊꯣꯛꯈꯤꯒꯗꯕꯅꯤ꯫ ꯄꯥꯁ ꯄꯥꯏꯔꯕ ꯑꯦꯁꯦꯝꯕ꯭ꯂꯤꯒꯤ ꯄ꯭ꯔꯣꯁꯤꯗꯤꯡꯁꯤꯡ ꯌꯦꯡꯅꯤꯡꯕ ꯚꯤꯖꯤꯇꯔꯁꯤꯡꯅ photo, identity card, voter I card ꯑꯃꯁꯨꯡ ꯑꯥꯙꯥꯔ ꯀꯥꯔꯗꯅꯆꯤꯡꯕ ꯄꯥꯏꯔꯒ ꯒꯦꯠ ꯅꯝꯕꯔ 2ꯗ ꯆꯪꯂꯛꯀꯗꯕꯅꯤ ꯍꯥꯏꯕꯅꯆꯤꯡꯕ ꯄꯜꯂꯤ ꯍꯥꯏꯅꯁꯨ ꯄꯥꯎꯁꯤꯅ ꯐꯣꯡꯗꯣꯔꯛꯂꯤ꯫ ꯃꯤꯅꯤꯁꯇꯔ ꯃꯉꯥ ꯄꯣꯔꯠꯐꯣꯂꯤꯑꯣ ꯌꯥꯎꯗꯅ ꯑꯦꯁꯦꯝꯕ꯭ꯂꯤ ꯃꯤꯐꯝ ꯌꯥꯎꯒꯗꯧꯔꯤ꯫ ꯊꯥ ꯑꯁꯤꯒꯤ 21ꯗ ꯆꯤꯐ ꯃꯤꯅꯤꯁꯇꯔ ꯅꯣꯡꯊꯣꯝꯕꯝ ꯕꯤꯔꯦꯟꯒ ꯂꯣꯏꯅꯅ ꯃꯤꯅꯤꯁꯇꯔ ꯃꯉꯥ ꯋꯥꯁꯛ ꯂꯧꯈ꯭ꯔꯕ ꯇꯨꯡꯗ ꯉꯁꯤ ꯐꯥꯎꯕ ꯃꯤꯅꯤꯁꯇꯔꯁꯤꯡ ꯑꯁꯤꯅ ꯄꯨꯒꯗꯕ ꯄꯣꯔꯠꯐꯣꯂꯤꯑꯣꯁꯤꯡ ꯂꯥꯎꯊꯣꯛꯇꯅ ꯂꯩꯔꯦ꯫ ꯕꯖꯦꯠ ꯁꯦꯁꯟ ꯍꯧꯒꯗꯕ ꯄꯨꯡ ꯈꯔ ꯈꯛꯇꯃꯛ ꯉꯥꯏꯔꯕ ꯐꯥꯎꯕꯗ ꯃꯤꯅꯤꯁꯇꯔ ꯃꯉꯥꯒꯤ ꯄꯣꯔꯠꯐꯣꯂꯤꯑꯣ ꯂꯥꯎꯊꯣꯛꯇꯕꯅ ꯃꯔꯝ ꯑꯣꯏꯔꯒ ꯑꯦꯁꯦꯝꯕ꯭ꯂꯤꯒꯤ ꯃꯤꯐꯝ ꯃꯅꯨꯡꯗ ꯄꯣꯔꯠꯐꯣꯂꯤꯑꯣ ꯌꯥꯎꯗꯕ ꯃꯤꯅꯤꯁꯇꯔ ꯑꯣꯏꯅ ꯍꯥꯎꯁꯇ ꯐꯝꯕꯒꯤ ꯐꯤꯕꯝꯗ ꯂꯩꯔꯦ꯫ ꯃꯁꯤꯃꯛ ꯃꯅꯤꯄꯨꯔꯒꯤ ꯄꯨꯋꯥꯔꯤ ꯑꯣꯏꯍꯧꯔꯒꯅꯤ꯫ ꯃꯤꯅꯤꯁꯇꯔ ꯍꯥꯞꯄ, ꯄꯣꯔꯠꯐꯣꯂꯤꯑꯣ ꯄꯤꯕ ꯑꯃꯁꯨꯡ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯁ꯭ꯄꯤꯀꯔ ꯍꯥꯞꯄꯒꯤ ꯊꯕꯛ ꯄꯨꯝꯅꯃꯛ ꯁꯦꯟꯇꯔꯅ ꯄꯥꯏꯁꯤꯟꯈꯤꯕꯗꯒꯤ ꯐꯤꯕꯝ ꯑꯁꯤ ꯑꯣꯏꯔꯛꯄꯅꯤ ꯍꯥꯏꯅꯁꯨ ꯃꯤꯌꯥꯝꯅ ꯂꯧꯅꯔꯤ꯫ ꯑꯇꯣꯞꯄ ꯄꯥꯎ ꯑꯃꯅ, ꯃꯅꯤꯄꯨꯔꯒꯤ ꯃꯤꯌꯥꯝ ꯑꯋꯥꯕ ꯄꯤꯕ ꯁꯥꯄꯣꯒꯤ ꯕꯟ ꯃꯈꯥ ꯁꯝꯊꯈ꯭ꯔꯦ꯫ ꯃꯅꯤꯄꯨꯔꯒꯤ ꯃꯤꯌꯥꯝ ꯑꯋꯥꯕ ꯄꯤꯅꯕ ꯊꯧꯑꯣꯏꯅ ꯁꯥꯎꯗꯔꯟ ꯑꯪꯒꯥꯃꯤ ꯄꯕ꯭ꯂꯤꯛ ꯑꯣꯔꯒꯅꯥꯏꯖꯦꯁꯟ, ꯁꯥꯄꯣꯅ ꯅꯦꯁꯅꯦꯜ ꯍꯥꯏꯋꯦ ꯑꯅꯤꯗ ꯆꯠꯊꯔꯤꯕ ꯕꯟ ꯃꯇꯝ ꯀꯛꯇꯅ ꯃꯈꯥ ꯆꯠꯊꯔꯦ ꯍꯥꯏꯅ ꯂꯥꯎꯊꯣꯛꯈ꯭ꯔꯦ꯫ ꯕꯟ ꯑꯁꯤ ꯃꯅꯤꯄꯨꯔꯒꯤ ꯂꯝꯈꯩꯕꯨ ꯃꯈꯣꯏꯒꯤꯅꯤ ꯍꯥꯏꯅ ꯀ꯭ꯂꯦꯝ ꯇꯧꯕꯒ ꯂꯣꯏꯅꯅ ꯃꯐꯝꯗꯨꯗ ꯃꯅꯤꯄꯨꯔ ꯄꯨꯂꯤꯁꯀꯤ ꯑꯥꯎꯠꯄꯣꯁꯠ ꯍꯥꯡꯗꯨꯅ ꯊꯝꯖꯤꯜꯂꯤꯕꯗꯨ ꯂꯧꯊꯣꯛꯅꯕ ꯗꯤꯃꯥꯟ ꯇꯧꯔꯗꯨꯅ ꯀꯧꯈꯤꯕꯅꯤ꯫ ꯁꯥꯄꯣꯅ ꯅꯦꯁꯅꯦꯜ ꯍꯥꯏꯋꯦ ꯑꯅꯤꯗ ꯅꯨꯃꯤꯠ 3ꯅꯤ ꯆꯨꯞꯅ ꯆꯠꯊꯔꯛꯄ ꯕꯟ ꯑꯁꯤꯅ ꯃꯔꯝ ꯑꯣꯏꯔꯒ ꯅꯥꯒꯥꯂꯦꯟ ꯐꯥꯎꯗꯨꯅ ꯂꯥꯛꯀꯗꯕ ꯃꯅꯤꯄꯨꯔꯒꯤ ꯄꯦꯁꯦꯟꯖꯔ ꯀꯌꯥ ꯑꯃ ꯅꯥꯒꯥꯂꯦꯟꯒꯤ ꯐꯦꯁꯃꯥ ꯆꯦꯛ ꯄꯣꯁꯠꯇ ꯄꯟꯗꯨꯅ ꯂꯩꯔꯦ ꯑꯃꯁꯨꯡ ꯀꯦꯖꯣꯜꯁꯥꯗ ꯊꯝꯂꯤꯕ ꯁꯦꯀ꯭ꯌꯨꯔꯤꯇꯤ ꯐꯣꯔꯁꯁꯤꯡ ꯂꯧꯊꯣꯛꯇꯦ ꯍꯥꯏꯗꯨꯅ ꯃꯅꯤꯄꯨꯔ ꯂꯩꯉꯥꯛꯀꯤ ꯃꯥꯌꯣꯛꯇ ꯆꯠꯊꯔꯛꯈꯤꯕ ꯈꯣꯡꯖꯪ ꯑꯁꯤꯅ ꯃꯔꯝ ꯑꯣꯏꯗꯨꯅ ꯂꯝꯕꯤ ꯑꯁꯤ ꯐꯥꯎꯗꯨꯅ ꯆꯠꯅꯕ ꯊꯧꯔꯥꯡ ꯇꯧꯔꯝꯕ ꯄꯦꯁꯦꯟꯖꯔ ꯀꯌꯥꯁꯨ ꯈꯨꯗꯣꯡꯆꯥꯗꯕ ꯀꯌꯥ ꯑꯃ ꯃꯥꯌꯣꯛꯅꯔꯤ꯫ ꯕꯟ ꯑꯁꯤꯅ ꯃꯔꯝ ꯑꯣꯏꯗꯨꯅ ꯑꯇꯣꯞꯄ ꯂꯝꯕꯤꯗꯒꯤ ꯆꯠꯅꯕꯒꯤ ꯊꯧꯔꯥꯡꯁꯤꯡꯁꯨ ꯇꯧꯅꯔꯦ꯫ ꯑꯃꯔꯣꯝꯗ ꯁꯥꯄꯣꯅ ꯊꯥꯗꯣꯔꯛꯄ ꯆꯦꯔꯣꯜ ꯑꯃꯗ ꯕꯟ ꯑꯁꯤꯒꯤ ꯃꯅꯨꯡꯗ ꯃꯅꯤꯄꯨꯔ ꯌꯧꯒꯗꯕ ꯑꯅꯥꯕ ꯌꯥꯎꯕ ꯑꯦꯝꯕꯨꯂꯦꯟꯁꯁꯤꯡ, ꯄ꯭ꯔꯦꯁ ꯃꯤꯗꯤꯌꯥ, ꯇꯦꯟꯌꯦꯃꯤ ꯄꯕ꯭ꯂꯤꯛ ꯑꯣꯔꯒꯅꯥꯏꯖꯦꯁꯟꯒꯤ ꯑꯦꯛꯖꯤꯀ꯭ꯌꯨꯇꯤꯚ ꯃꯦꯝꯕꯔꯁꯤꯡꯗꯤ ꯃꯇꯤꯛ ꯆꯥꯕ ꯆꯦ ꯆꯥꯡꯁꯤꯡ ꯄꯨꯊꯣꯛꯍꯟꯗꯨꯅ ꯆꯠꯊꯣꯛ ꯆꯠꯁꯤꯟ ꯇꯧꯕꯗ ꯑꯀꯥꯏꯕ ꯄꯤꯗꯦ ꯍꯥꯏꯔꯤ꯫ ꯆꯦꯔꯣꯜ ꯑꯗꯨꯅ ꯍꯥꯏ, ꯃꯅꯤꯄꯨꯔ ꯂꯩꯉꯥꯛꯀꯤ ꯃꯥꯏꯀꯩꯗꯒꯤ ꯁꯥꯄꯣꯗ ꯌꯥꯅꯕ ꯄꯨꯔꯛꯅꯕ ꯋꯥꯐꯝ ꯑꯃꯠꯇ ꯂꯥꯛꯇꯕ ꯑꯃꯗꯤ ꯁꯦꯀ꯭ꯌꯨꯔꯤꯇꯤ ꯐꯣꯔꯁꯁꯤꯡꯁꯨ ꯂꯧꯊꯣꯛꯇꯕꯅ ꯕꯟ ꯃꯈꯥ ꯁꯝꯊꯕꯅꯤ ꯍꯥꯏꯅꯁꯨ ꯄꯥꯎꯁꯤꯅ ꯐꯣꯡꯗꯣꯔꯛꯂꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, NPPꯁꯨ BJPꯒꯤ ꯂꯩꯉꯥꯛꯇ ꯁꯧꯒꯠꯈ꯭ꯔꯦ꯫ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯃꯤꯈꯜꯗ ꯄꯨꯟꯅ ꯃꯤꯔꯦꯞ ꯇꯔꯦꯠ ꯃꯥꯏ ꯄꯥꯛꯈꯤꯕ ꯅꯦꯁꯅꯦꯜ ꯄꯤꯄꯜ ꯄꯥꯔꯇꯤ, NPPꯅꯁꯨ N ꯕꯤꯔꯦꯟꯅ ꯂꯨꯆꯤꯡꯕ ꯂꯩꯉꯥꯛ ꯑꯁꯤꯗ ꯁꯧꯒꯠꯂꯒꯅꯤ ꯍꯥꯏꯅ ꯂꯥꯎꯊꯣꯛꯈꯤꯕꯒ ꯂꯣꯏꯅꯅ ꯒꯣꯚꯔꯅꯔ ꯂꯥ ꯒꯅꯦꯁꯟ ꯎꯅꯗꯨꯅ ꯑꯏꯕ ꯆꯦꯔꯣꯜ ꯄꯤꯁꯤꯟꯈ꯭ꯔꯦ꯫ ꯄꯥꯎꯆꯦ ꯑꯁꯤꯅ ꯐꯪꯕ ꯄꯥꯎꯅ ꯍꯥꯏ, NPPꯒꯤ ꯂꯦꯖꯤꯁꯂꯦꯆꯔ ꯄꯥꯔꯇꯤ ꯂꯨꯆꯤꯡꯕ ꯍꯥꯟꯅꯒꯤ ꯃꯤꯅꯤꯁꯇꯔ N ꯀꯥꯌꯤꯁꯤ, ꯈꯨꯔꯥꯏꯖꯝ ꯂꯣꯀꯦꯟ, ꯏꯔꯦꯡꯕꯝ ꯑꯣꯡꯕꯤ ꯅꯂꯤꯅꯤ, ꯊꯣꯉꯥꯝ ꯁꯥꯟꯇꯤ ꯁꯤꯡꯍ, ꯃꯌꯥꯡꯂꯝꯕꯝ ꯔꯥꯃꯦꯁꯣꯔ ꯁꯤꯡꯍ, ꯖꯪꯍꯦꯡꯂꯨꯝ ꯄꯥꯟꯃꯩ ꯑꯃꯁꯨꯡ ꯁꯦꯈ ꯅꯨꯔꯨꯜ ꯍꯁꯟꯅ ꯄꯨꯟꯅ ꯈꯨꯌꯦꯛ ꯄꯤꯗꯨꯅ ꯒꯣꯚꯔꯅꯔꯗ ꯄꯤꯁꯤꯟꯈꯤꯕ ꯁꯧꯒꯠ ꯆꯦꯔꯣꯜ ꯑꯗꯨꯗ ꯄꯜꯂꯤꯕ ꯋꯥꯐꯝꯗꯤ, ꯅꯦꯗꯥ ꯑꯃꯁꯨꯡ NDAꯒꯤ ꯑꯦꯂꯥꯌꯟꯁ ꯄꯥꯔꯠꯅꯔ ꯑꯃ ꯑꯣꯏꯅ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯗ NPPꯒꯤ MLA ꯑꯣꯏꯅ ꯂꯩꯔꯤꯕꯁꯤꯡꯅ ꯃꯅꯤꯄꯨꯔꯗ BJPꯒꯤ ꯂꯩꯉꯥꯛ ꯑꯁꯤꯗ ꯁꯧꯒꯠꯂꯦ ꯍꯥꯏꯅ ꯐꯣꯡꯗꯣꯛꯈꯤ꯫ ꯆꯦꯔꯣꯜ ꯑꯗꯨ ꯄꯥꯔꯇꯤꯒꯤ MLAꯁꯤꯡ KH Loken, I Nalini, TH ꯁꯥꯟꯇꯤ ꯑꯃꯁꯨꯡ M Rameshwar, ꯖꯪꯂꯦꯝꯂꯨꯡ ꯄꯥꯟꯃꯩ ꯑꯃꯁꯨꯡ ꯁꯦꯈ ꯅꯨꯔꯨꯜ ꯍꯁꯟꯅ ꯒꯣꯚꯔꯅꯔ ꯂꯥ ꯒꯅꯦꯁꯟꯒ ꯎꯅꯗꯨꯅ ꯉꯁꯤ ꯄꯤꯁꯤꯟꯈꯤ ꯍꯥꯏꯅꯁꯨ ꯄꯥꯎꯁꯤꯅ ꯃꯈꯥ ꯇꯥꯔꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯁꯦꯇꯦꯂꯥꯏꯠ ꯏꯃꯦꯖꯔꯤ ꯑꯃꯗꯤ ꯗ꯭ꯔꯣꯟ ꯁꯤꯖꯤꯟꯅꯔꯒ ꯋꯥꯔ ꯑꯣꯟ ꯗ꯭ꯔꯒ ꯍꯦꯟꯅ ꯀꯟꯕ ꯃꯑꯣꯡꯗ ꯆꯠꯊꯔꯒꯅꯤ, DGP꯫ Manipur ꯂꯩꯉꯥꯛꯀꯤ ꯃꯤꯠꯌꯦꯡ ꯃꯈꯥꯗ ꯃꯌꯥꯏ ꯀꯥꯕ ꯆꯤꯟꯖꯥꯛꯀꯤ ꯃꯥꯌꯣꯛꯇ ꯆꯠꯊꯔꯛꯈꯤꯕ ꯋꯥꯔ ꯑꯣꯟ ꯗ꯭ꯔꯒꯇ ꯁꯦꯇꯦꯂꯥꯏꯠ ꯏꯃꯦꯖꯔꯤ ꯑꯃꯗꯤ ꯗ꯭ꯔꯣꯟ ꯁꯤꯖꯤꯟꯅꯗꯨꯅ ꯍꯦꯟꯅ ꯀꯟꯕ ꯃꯑꯣꯡꯗ ꯆꯠꯊꯔꯒꯅꯤ ꯍꯥꯏꯅ ꯃꯅꯤꯄꯨꯔ ꯄꯨꯂꯤꯁꯀꯤ DGP ꯗꯣꯡꯒꯦꯜꯅ ꯐꯣꯡꯗꯣꯛꯈ꯭ꯔꯦ꯫ ꯃꯅꯤꯄꯨꯔ ꯄꯨꯂꯤꯁꯀꯤ ꯍꯦꯗꯀ꯭ꯋꯥꯔꯇꯔꯒꯤ ꯕꯥꯕꯨꯄꯥꯔꯥꯗ ꯂꯩꯕ DGPꯒꯤ ꯑꯣꯐꯤꯁꯇ ꯉꯁꯤ ꯅꯨꯃꯤꯗꯥꯡ ꯋꯥꯏꯔꯝ ꯄꯥꯡꯊꯣꯛꯈꯤꯕ ꯄꯥꯎꯒꯤ ꯃꯤꯐꯝ ꯑꯃꯗ DGP ꯗꯣꯡꯒꯦꯜꯅ ꯍꯥꯏꯈꯤꯕꯗ, ꯃꯅꯤꯄꯨꯔ ꯂꯩꯉꯥꯛꯀꯤ ꯂꯨꯆꯤꯡꯕ N ꯕꯤꯔꯦꯟꯒ ꯗꯤꯄꯥꯔꯠꯃꯦꯟꯠꯁꯤꯡꯒꯤ ꯂꯨꯆꯤꯡꯕꯁꯤꯡꯒ ꯉꯁꯤ ꯎꯅꯗꯨꯅ ꯀꯨꯞꯅ ꯈꯟꯅ ꯅꯩꯅꯈ꯭ꯔꯦ꯫ ꯃꯍꯥꯛꯅ ꯍꯥꯏ, ꯈꯟꯅ ꯅꯩꯅꯕ ꯑꯗꯨꯗ ꯃꯌꯥꯏ ꯀꯥꯕ ꯆꯤꯟꯖꯥꯛ ꯗ꯭ꯔꯒ ꯃꯔꯨ ꯐꯪꯅ ꯃꯨꯠꯊꯠꯅꯕ ꯑꯃꯗꯤ ꯀꯔꯞꯁꯟ ꯂꯩꯍꯟꯗꯅꯕ ꯄꯨꯂꯤꯁ ꯗꯤꯄꯥꯔꯠꯃꯦꯟꯠꯗ ꯑꯀꯟꯕ ꯄꯥꯎꯇꯥꯛ ꯄꯤꯔꯛꯈꯤ꯫ ꯄꯥꯎꯇꯥꯛ ꯑꯗꯨꯒꯤ ꯃꯇꯨꯡ ꯏꯟꯅ ꯋꯥꯔ ꯑꯣꯟ ꯗ꯭ꯔꯒ ꯑꯁꯤ ꯍꯦꯟꯅ ꯀꯟꯁꯤꯟꯕ ꯑꯣꯏꯅ ꯁꯦꯇꯦꯂꯥꯏꯠ ꯏꯃꯦꯖꯔꯤ ꯑꯃꯗꯤ ꯗ꯭ꯔꯣꯟ ꯁꯤꯖꯤꯟꯅꯗꯨꯅ ꯄꯣꯄꯤ ꯄꯥꯝꯕꯤꯁꯤꯡ ꯌꯥꯟꯊꯠꯄꯒꯤ ꯊꯕꯛ ꯍꯦꯟꯅ ꯀꯟꯁꯤꯜꯂꯒꯅꯤ꯫ ꯃꯔꯝꯗꯤ ꯗ꯭ꯔꯒꯅ ꯃꯔꯝ ꯑꯣꯏꯔꯒ ꯂꯝꯗꯝꯁꯤꯒꯤ ꯖꯦꯅꯦꯔꯦꯁꯟ ꯀꯌꯥꯗ ꯁꯣꯛꯍꯟꯕꯅ ꯌꯥꯝꯅ ꯂꯨꯅ ꯂꯧꯕꯒ ꯂꯣꯏꯅꯅ ꯑꯁꯤꯒꯨꯝꯕ ꯃꯌꯥꯏ ꯀꯥꯕ ꯆꯤꯟꯖꯥꯛ ꯑꯁꯤ ꯃꯔꯨ ꯐꯪꯅ ꯃꯨꯠꯊꯠꯅꯕ ꯆꯤꯐ ꯃꯤꯅꯤꯁꯇꯔꯅ ꯑꯀꯟꯕ ꯄꯥꯎꯇꯥꯛ ꯄꯤꯔꯛꯈꯤꯕꯅꯤ꯫ ꯃꯅꯤꯄꯨꯔ ꯄꯨꯂꯤꯁꯀꯤ ꯃꯥꯏꯀꯩꯗꯒꯤꯁꯨ ꯍꯤꯔꯝ ꯑꯁꯤꯗ ꯌꯥꯝꯅ ꯂꯨꯝꯅ ꯂꯧꯕꯒ ꯂꯣꯏꯅꯅ ꯃꯃꯥꯡꯗꯒꯤ ꯆꯠꯊꯔꯛꯈꯤꯕ ꯄꯣꯄꯤ ꯄꯥꯝꯕꯤ ꯌꯥꯟꯊꯠꯄꯒꯤ ꯊꯕꯛꯇ ꯃꯤꯈꯜ ꯃꯃꯥꯡꯗ ꯄꯨꯟꯅ ꯂꯝ ꯑꯦꯀꯔ 1950 ꯔꯣꯝꯗ ꯊꯥꯔꯝꯕ ꯄꯣꯄꯤ ꯄꯥꯝꯕꯤꯁꯤꯡ ꯌꯥꯟꯊꯠꯇꯨꯅ ꯃꯥꯡꯍꯟꯈ꯭ꯔꯦ꯫ ꯌꯥꯟꯊꯠꯄꯒꯤ ꯊꯕꯛ ꯑꯁꯤꯗ ꯄꯨꯂꯤꯁ ꯗꯤꯄꯥꯔꯠꯃꯦꯟꯠ ꯅꯠꯇꯅ ꯐꯣꯔꯦꯁꯠ ꯗꯤꯄꯥꯔꯠꯃꯦꯟꯠ, NCB ꯑꯃꯗꯤ ꯈꯨꯟꯖꯥꯁꯤꯡ ꯑꯆꯧꯕ ꯃꯇꯦꯡ ꯌꯥꯎꯈꯤ꯫ ꯃꯁꯤꯗ ꯅꯠꯇꯅ ꯃꯤꯈꯜ ꯃꯌꯥ ꯑꯃꯗꯤ ꯃꯔꯛ ꯈꯛꯇꯗ ꯂꯨꯄꯥ ꯀ꯭ꯔꯣꯔ ꯀꯌꯥꯒꯤ ꯗ꯭ꯔꯒ ꯐꯒꯠꯄ ꯉꯝꯈ꯭ꯔꯦ꯫ ꯃꯤꯈꯜꯒꯤ ꯗ꯭ꯌꯨꯇꯤ ꯇꯧꯅꯈꯤꯕꯅ ꯄꯣꯄꯤ ꯄꯥꯝꯕꯤ ꯌꯥꯟꯊꯠꯄꯒꯤ ꯊꯕꯛ ꯑꯁꯤ ꯈꯔ ꯇꯞꯊꯔꯨꯔꯦ꯫ ꯑꯗꯨꯕꯨ ꯍꯧꯖꯤꯛ ꯃꯤꯈꯜ ꯂꯣꯏꯈ꯭ꯔꯕꯅꯤꯅ ꯋꯥꯔ ꯑꯣꯟ ꯗ꯭ꯔꯒ ꯑꯁꯤ ꯍꯥꯟꯅꯗꯒꯤ ꯍꯦꯟꯅ ꯀꯟꯁꯤꯟꯕ ꯃꯑꯣꯡꯗ ꯆꯠꯊꯔꯒꯅꯤ꯫ ꯃꯁꯤꯗ ꯃꯅꯤꯄꯨꯔꯒꯤ ꯂꯩꯔꯤꯕ ꯁꯦꯇꯦꯂꯥꯏꯠ ꯏꯃꯦꯖ ꯂꯧꯕꯒꯤ ꯗꯤꯄꯥꯔꯠꯃꯦꯟꯠꯁꯨ ꯌꯥꯎꯅ ꯃꯇꯦꯡ ꯄꯥꯡꯒꯗꯧꯔꯤ ꯍꯥꯏꯅꯁꯨ ꯄꯥꯎꯁꯤꯅ ꯐꯣꯡꯗꯣꯔꯛꯂꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ ꯑꯃꯨꯛ, ꯀꯔꯤꯒꯨꯝꯕ ꯑꯔꯣꯏꯕ ꯊꯥꯛꯀꯤ ꯀꯤꯍꯜꯂꯛꯄ ꯑꯃ ꯂꯥꯛꯂꯕ ꯃꯇꯝ ꯈꯛꯇꯗ ꯅ꯭ꯌꯨꯀ꯭ꯂꯤꯌꯔ ꯈꯨꯠꯂꯥꯏ ꯁꯤꯖꯤꯟꯅꯒꯅꯤ, ꯔꯁꯤꯌꯥ꯫ ꯌꯨꯀ꯭ꯔꯦꯟ ꯀꯟꯐ꯭ꯂꯤꯛ ꯑꯁꯤꯒꯤ ꯑꯣꯏꯅꯗꯤ ꯀꯔꯤꯒꯨꯝꯕ ꯑꯔꯣꯏꯕ ꯊꯥꯛꯀꯤ ꯀꯤꯍꯜꯂꯛꯄ ꯑꯃ ꯂꯥꯛꯂꯕ ꯃꯇꯝ ꯈꯛꯇꯗ ꯔꯁꯤꯌꯥꯅ ꯅ꯭ꯌꯨꯀ꯭ꯂꯤꯌꯔ ꯈꯨꯠꯂꯥꯏꯁꯤꯡ ꯁꯤꯖꯤꯟꯅꯒꯅꯤ ꯍꯥꯏꯅ ꯀ꯭ꯔꯦꯝꯂꯤꯟ ꯋꯥꯉꯥꯡꯂꯣꯏ ꯗꯦꯃꯦꯁꯇ꯭ꯔꯤꯅ ꯂꯩꯕꯥꯛꯄꯣꯛꯄ ꯅꯨꯃꯤꯠꯇ CNN ꯏꯟꯇꯔꯅꯦꯁꯅꯦꯜꯗ ꯐꯣꯡꯗꯣꯛꯈ꯭ꯔꯦ꯫ ꯗꯣꯃꯦꯁꯇꯤꯛ ꯁꯦꯀꯨꯔꯤꯇꯤ ꯑꯃꯁꯨꯡ ꯂꯩꯕꯥꯛꯀꯤ ꯃꯤꯌꯥꯝꯒꯤ ꯁꯦꯀꯨꯔꯤꯇꯤꯒꯤ ꯑꯣꯏꯕ ꯑꯩꯈꯣꯏꯒꯤ ꯋꯥꯈꯜꯂꯣꯟ ꯑꯃ ꯂꯩ꯫ ꯅ꯭ꯌꯨꯀ꯭ꯂꯤꯌꯔ ꯈꯨꯠꯂꯥꯏꯁꯤꯡ ꯁꯤꯖꯤꯟꯅꯔꯛꯄ ꯌꯥꯕꯒꯤ ꯃꯇꯥꯡꯗ ꯑꯩꯈꯣꯏꯅ ꯍꯥꯏꯔꯤꯕ ꯃꯔꯝ ꯄꯨꯝꯅꯃꯛ ꯑꯗꯨ ꯄꯟꯕ ꯌꯥꯒꯅꯤ꯫ ꯑꯩꯈꯣꯏꯒꯤ ꯂꯩꯕꯥꯛꯀꯤꯗꯃꯛ ꯑꯔꯣꯏꯕ ꯊꯥꯛꯀꯤ ꯀꯤꯍꯜꯂꯛꯄ ꯑꯃ ꯂꯩꯔꯕꯗꯤ ꯑꯩꯈꯣꯏꯒꯤ ꯋꯥꯈꯜꯂꯣꯟ ꯑꯗꯨꯒꯤ ꯃꯇꯨꯡ ꯏꯟꯅ ꯅ꯭ꯌꯨꯀ꯭ꯂꯤꯌꯔ ꯈꯨꯠꯂꯥꯏꯁꯤꯡ ꯑꯗꯨ ꯁꯤꯖꯤꯟꯅꯔꯛꯄ ꯌꯥꯏ ꯍꯥꯏꯅ ꯄꯦꯁꯀꯣꯞꯅ ꯍꯥꯏꯈꯤ꯫ ꯌꯨꯀ꯭ꯔꯦꯟꯒꯤ ꯃꯇꯥꯡ ꯑꯁꯤꯗ ꯄ꯭ꯔꯁꯤꯗꯦꯟꯠ ꯚ꯭ꯂꯥꯗꯤꯃꯤꯔ ꯄꯨꯇꯤꯟꯅ ꯅ꯭ꯌꯨꯀ꯭ꯂꯤꯌꯔ ꯈꯨꯠꯂꯥꯏ ꯁꯤꯖꯤꯟꯅꯔꯛꯂꯣꯏ ꯍꯥꯏꯕꯁꯤꯗ ꯃꯍꯥꯛ ꯊꯥꯖꯕ ꯅꯠꯇ꯭ꯔꯒꯅ ꯌꯥꯅꯤꯡꯕ ꯂꯩꯕ꯭ꯔꯥ ꯍꯥꯏꯅ ꯃꯍꯥꯛꯄꯨ ꯎꯅꯔꯤꯕ ꯈ꯭ꯔꯤꯁꯇꯤꯌꯥꯟ ꯑꯦꯃꯣꯟꯐꯣꯔꯅ ꯍꯟꯅ ꯍꯟꯅ ꯇꯛꯁꯤꯟꯗꯨꯅ ꯍꯪꯂꯛꯈꯤꯕꯗ ꯄꯦꯁꯀꯣꯞꯀꯤ ꯄꯥꯎꯈꯨꯝ ꯑꯗꯨ ꯂꯥꯛꯈꯤꯕꯅꯤ꯫ ꯔꯁꯤꯌꯥꯟ ꯇ꯭ꯔꯨꯞꯁꯤꯡꯅ ꯌꯨꯀ꯭ꯔꯦꯟꯗ ꯂꯥꯟꯗꯥꯈꯤꯕꯗꯨꯒꯤ ꯅꯨꯃꯤꯠ ꯈꯔꯅꯤꯒꯤ ꯇꯨꯡꯗ ꯚ꯭ꯂꯥꯗꯤꯃꯤꯔ ꯄꯨꯇꯤꯟꯅ ꯂꯩꯕꯥꯛꯀꯤ ꯁ꯭ꯇ꯭ꯔꯦꯇꯦꯖꯤꯛ ꯅ꯭ꯌꯨꯀ꯭ꯂꯤꯌꯔ ꯐꯣꯔꯁꯁꯤꯡ ꯃꯍꯥꯛꯅ ꯍꯥꯏ ꯑꯦꯂꯥꯔꯠꯇ ꯊꯝꯂꯦ ꯍꯥꯏꯅ ꯐꯦꯕ꯭ꯔꯨꯋꯥꯔꯤ 28ꯗ ꯂꯥꯎꯊꯣꯛꯈꯤꯕꯗ ꯃꯥꯂꯦꯝ ꯄꯨꯝꯕꯕꯨ ꯃꯤꯄꯥꯏꯍꯟꯈꯤ꯫ ꯅ꯭ꯌꯨꯀ꯭ꯂꯤꯌꯔ ꯈꯨꯠꯂꯥꯏꯁꯤꯡ ꯁꯤꯖꯤꯟꯅꯕ ꯌꯥꯕꯒꯤ ꯃꯣꯁꯀꯣꯒꯤ ꯋꯥꯉꯥꯡ ꯑꯗꯨ ꯈꯨꯗꯣꯡ ꯊꯤꯅꯤꯡꯉꯥꯏꯅꯤ ꯍꯥꯏꯅ ꯄꯦꯟꯇꯥꯒꯣꯟꯒꯤ ꯋꯥꯉꯥꯡꯂꯣꯏ ꯖꯣꯟ ꯀꯤꯔꯕꯥꯏꯅ ꯍꯥꯏꯈꯤ꯫ ꯃꯗꯨ ꯃꯁꯥꯒꯤ ꯃꯊꯧ ꯃꯁꯛ ꯈꯪꯕ ꯅ꯭ꯌꯨꯀ꯭ꯂꯤꯌꯔ ꯄꯥꯋꯔ ꯑꯃꯅ ꯆꯠꯀꯗꯕ ꯂꯤꯆꯠ ꯑꯗꯨ ꯅꯠꯇꯦ ꯍꯥꯏꯅ ꯃꯍꯥꯛꯅꯁꯨ ꯄꯥꯎꯃꯤꯁꯤꯡꯗ ꯍꯥꯏꯈꯤ꯫ ꯑꯩꯈꯣꯏꯒꯤ ꯁ꯭ꯇ꯭ꯔꯦꯇꯦꯖꯤꯛ ꯗꯤꯇꯔꯦꯟꯠꯀꯤ ꯐꯤꯕꯝ ꯑꯩꯈꯣꯏꯅ ꯍꯣꯡꯗꯣꯛꯄꯒꯤ ꯃꯊꯧ ꯇꯥꯕ ꯂꯩꯔꯤ ꯍꯥꯏꯅ ꯋꯥꯔꯦꯞ ꯂꯧꯒꯗꯕ ꯀꯔꯤꯒꯨꯝꯕ ꯑꯃꯠꯇ ꯄꯦꯟꯇꯥꯒꯣꯟ ꯑꯣꯐꯤꯁꯤꯌꯦꯜꯁꯤꯡꯅ ꯎꯗ꯭ꯔꯤ ꯍꯥꯏꯅꯁꯨ ꯀꯤꯔꯕꯥꯏꯅ ꯆꯦꯠꯅ ꯍꯥꯏꯈꯤ꯫ ꯑꯗꯨꯕꯨ ꯑꯩꯈꯣꯏꯅ ꯅꯨꯃꯤꯠ ꯈꯨꯗꯤꯡꯒꯤ ꯑꯩꯈꯣꯏꯅ ꯍꯦꯛ ꯉꯝꯕ ꯆꯥꯡꯗ ꯃꯁꯤ ꯃꯣꯅꯤꯇꯔ ꯇꯧꯔꯤ ꯍꯥꯏꯅꯁꯨ ꯃꯍꯥꯛꯅ ꯃꯈꯥ ꯇꯥꯅꯁꯨ ꯐꯣꯡꯗꯣꯛꯈꯤ꯫ ꯑꯃꯔꯣꯝꯗ ꯑꯇꯣꯞꯄ ꯄꯥꯎ ꯑꯃꯅ, ꯁ꯭ꯋꯤꯖꯔꯂꯦꯟꯗ ꯄꯨꯇꯤꯟꯒꯤ ꯑꯔꯣꯟꯕ ꯅꯨꯄꯤ ꯇꯥꯟꯊꯣꯛꯅꯕ ꯃꯤ ꯂꯤꯁꯤꯡ ꯀꯌꯥꯅ ꯗꯥꯕꯤ ꯇꯧꯔꯤ꯫ ꯄꯨꯇꯤꯟ ꯑꯃꯁꯨꯡ ꯃꯍꯥꯛꯀꯤ ꯑꯔꯣꯟꯕ ꯅꯨꯄꯤ ꯑꯦꯂꯤꯅꯥ ꯀꯥꯕꯦꯕꯥ, ꯔꯁꯤꯌꯟ ꯄ꯭ꯔꯁꯤꯗꯦꯟꯠ ꯚ꯭ꯂꯥꯗꯤꯃꯤꯔ ꯄꯨꯇꯤꯟꯒꯤ ꯁ꯭ꯋꯤꯖꯔꯂꯦꯟꯗ ꯂꯩꯔꯤꯕ ꯑꯔꯣꯟꯕ ꯅꯨꯄꯤ ꯇꯥꯟꯊꯣꯛꯈꯣ ꯍꯥꯏꯅ ꯃꯣꯠ ꯈꯣꯝꯒꯠꯄꯗ ꯃꯤ 63,000 ꯍꯦꯟꯕꯅ ꯁꯥꯏꯟ ꯇꯧꯈ꯭ꯔꯦ ꯍꯥꯏꯅ ꯗꯦꯂꯤ ꯃꯦꯜꯒꯤ ꯔꯤꯄꯣꯔꯠ ꯑꯃꯅ ꯍꯥꯏꯔꯤ꯫ ꯃꯁꯥꯒꯤ ꯆꯍꯤ 69 ꯁꯨꯔꯕ ꯄꯨꯇꯤꯟꯒꯤ ꯑꯔꯣꯟꯕ ꯅꯨꯄꯤꯅꯤ ꯍꯥꯏꯔꯤꯕ ꯑꯣꯂꯦꯝꯄꯤꯛ ꯑꯦꯂꯤꯅꯥ ꯀꯥꯕꯦꯕꯥ, 38 ꯑꯁꯤ ꯔꯁꯤꯌꯥꯅ ꯌꯨꯀ꯭ꯔꯦꯟꯗ ꯂꯥꯟꯗꯥꯕ ꯍꯧꯈ꯭ꯔꯕ ꯃꯇꯨꯡꯗ ꯁ꯭ꯋꯤꯖꯔꯂꯦꯟꯗ ꯊꯥꯔꯛꯈꯤꯕꯅꯤ꯫ ꯅꯨꯄꯤ ꯑꯁꯤꯅ ꯄꯣꯛꯄ ꯄꯨꯇꯤꯟꯒꯤ ꯃꯆꯥ ꯃꯔꯤ ꯂꯩꯔꯤ, ꯑꯗꯨꯕꯨ ꯃꯍꯥꯛꯁꯤ ꯑꯣꯐꯤꯁꯤꯌꯦꯜ ꯑꯣꯏꯅ ꯄꯨꯇꯤꯟꯒꯤ ꯅꯨꯄꯤꯅꯤ ꯍꯥꯏꯅꯗꯤ ꯔꯤꯀꯣꯛꯅꯥꯏꯖ ꯇꯧꯗꯦ ꯍꯥꯏꯔꯤ꯫ ꯔꯁꯤꯌꯥ, ꯕꯦꯂꯥꯔꯨꯁ ꯑꯃꯁꯨꯡ ꯌꯨꯀ꯭ꯔꯦꯟ ꯁꯤꯇꯤꯖꯦꯟꯁꯤꯡꯅ ꯄꯤꯇꯤꯁꯟ ꯑꯃ ꯐꯥꯏꯜ ꯇꯧꯗꯨꯅ ꯀꯥꯕꯦꯕꯥ ꯑꯁꯤ ꯁ꯭ꯋꯤꯖꯔꯂꯦꯟꯗꯒꯤ ꯇꯥꯟꯊꯣꯛꯇꯨꯅ ꯔꯁꯤꯌꯥꯗ ꯍꯜꯍꯟꯈꯣ ꯍꯥꯏꯅ ꯁ꯭ꯋꯤꯁ ꯑꯣꯊꯣꯔꯤꯇꯤꯗ ꯗꯥꯕꯤ ꯇꯧꯈꯤ ꯍꯥꯏꯔꯤ꯫ ꯋꯥꯈꯜ ꯆꯣꯏꯔꯕ ꯗꯤꯛꯇꯦꯇꯔ ꯑꯃꯁꯨꯡ ꯀ꯭ꯔꯤꯃꯤꯅꯦꯜ ꯄꯨꯇꯤꯟꯒꯤ ꯈ꯭ꯋꯥꯏꯗꯒꯤ ꯈꯣꯏꯗꯥꯖꯕ ꯅꯨꯄꯤ ꯀꯥꯕꯦꯕꯥ ꯇꯥꯟꯊꯣꯛꯅꯕ ꯑꯄꯤꯜ ꯑꯗꯨꯗ ꯁꯥꯏꯟ ꯇꯧꯕ ꯃꯤ ꯃꯁꯤꯡ 63,000 ꯍꯦꯟꯈ꯭ꯔꯦ ꯍꯥꯏꯅ ꯗꯦꯂꯤ ꯃꯦꯜꯒꯤ ꯔꯤꯄꯣꯔꯠꯇ ꯍꯥꯏꯔꯤ ꯍꯥꯏꯅꯁꯨ ꯄꯥꯎ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯃꯅꯤꯄꯨꯔ ꯒꯣꯚꯔꯟꯃꯦꯟꯠꯅ ꯊꯕꯛꯇ ꯑꯣꯟꯊꯣꯔꯛꯇꯕꯒꯤ ꯏꯟꯗꯤꯐꯤꯅꯤꯠ ꯕꯟ ꯍꯧꯔꯒꯅꯤ, ꯁꯥꯄꯣ꯫ ꯅꯥꯒꯥꯂꯦꯟꯒꯤ ꯁꯥꯎꯗꯔꯟ ꯑꯪꯒꯥꯃꯤ ꯖꯨꯔꯤꯁꯗꯤꯛꯁꯟꯒꯤ ꯃꯅꯨꯡꯗ ꯂꯩꯕ ꯃꯅꯤꯄꯨꯔ ꯒꯣꯚꯔꯟꯃꯦꯟꯠꯀꯤ ꯄꯔꯃꯤꯅꯦꯟꯠ ꯁ꯭ꯇ꯭ꯔꯛꯆꯔꯁꯤꯡ ꯑꯃꯁꯨꯡ ꯗꯤꯄ꯭ꯂꯣꯏ ꯇꯧꯔꯤꯕ ꯈꯨꯠꯂꯥꯏ ꯄꯥꯏꯕ ꯄꯥꯔꯁꯣꯅꯦꯜꯁꯤꯡ ꯄꯨꯡ 72ꯒꯤ ꯃꯇꯝ ꯄꯤꯔꯕ ꯐꯥꯎꯕꯗ ꯃꯅꯤꯄꯨꯔ ꯒꯣꯚꯔꯟꯃꯦꯟꯠ ꯂꯧꯊꯣꯛꯇ꯭ꯔꯦ ꯍꯥꯏꯔꯗꯨꯅ ꯍꯥꯟꯅꯗꯒꯤ ꯁꯥꯎꯗꯔꯟ ꯑꯪꯒꯥꯃꯤꯒꯤ ꯑꯦꯔꯤꯌꯥꯗ ꯆꯠꯊꯔꯛꯈꯤꯕ ꯄꯨꯡ 72ꯒꯤ ꯇꯣꯇꯦꯜ ꯕꯟꯒꯤ ꯈꯣꯡꯖꯪ ꯑꯗꯨ ꯉꯁꯤ ꯑꯍꯤꯡ ꯅꯣꯡꯌꯥꯏꯗꯒꯤ ꯃꯅꯤꯄꯨꯔ ꯒꯣꯚꯔꯟꯃꯦꯟꯠꯀꯤ ꯃꯥꯌꯣꯛꯇ ꯃꯇꯝ ꯀꯛꯇꯕ ꯕꯟ ꯑꯣꯏꯅ ꯆꯠꯊꯔꯒꯅꯤꯁꯨ ꯍꯥꯏꯔꯤ꯫ ꯋꯥꯐꯝ ꯑꯁꯤ ꯅꯥꯒꯥꯂꯦꯟꯒꯤ ꯖꯈꯃꯥꯗ ꯍꯦꯗꯀ꯭ꯋꯥꯔꯇꯔ ꯑꯣꯏꯔꯤꯕ ꯁꯥꯎꯗꯔꯟ ꯑꯪꯒꯥꯃꯤ ꯄꯕ꯭ꯂꯤꯛ ꯑꯣꯔꯒꯅꯥꯏꯖꯦꯁꯟ, ꯁꯥꯄꯣꯒꯤ ꯄ꯭ꯔꯁꯤꯗꯦꯟꯠ ꯁꯣꯐꯤ ꯑꯃꯁꯨꯡ ꯖꯦꯅꯦꯔꯦꯜ ꯁꯦꯀ꯭ꯔꯦꯇꯔꯤ ꯁꯨꯂꯨꯜ ꯄꯨꯆꯨ ꯑꯅꯤꯅ ꯄꯨꯟꯅ ꯈꯨꯌꯦꯛ ꯄꯤꯗꯨꯅ ꯊꯣꯛꯄ ꯆꯦꯔꯣꯜ ꯑꯃꯅꯁꯨ ꯍꯥꯏꯔꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯄꯦꯇ꯭ꯔꯣꯜ, ꯗꯤꯖꯜ ꯑꯃꯁꯨꯡ LPGꯒꯤ ꯃꯃꯜ ꯈꯨꯗꯛꯇ ꯍꯟꯊꯍꯜꯂꯨ, ꯅꯨꯄꯤ ꯃꯔꯨꯞ꯫ ꯂꯝꯗꯝ ꯑꯁꯤꯒꯤ ꯃꯤꯌꯥꯝꯅ ꯄꯦꯇ꯭ꯔꯣꯜ, ꯗꯤꯖꯜ ꯑꯃꯁꯨꯡ LPGꯒꯤ ꯃꯃꯜ ꯂꯦꯞꯄ ꯂꯩꯇꯅ ꯍꯦꯟꯒꯠꯂꯛꯂꯤꯕ ꯑꯁꯤꯅ ꯄꯤꯔꯤꯕ ꯆꯩꯊꯦꯡ ꯑꯁꯤ ꯀꯣꯛꯅꯅꯕꯒꯤꯗꯃꯛ ꯂꯩꯉꯥꯛꯅ ꯄꯦꯇ꯭ꯔꯣꯜ, ꯗꯤꯖꯜ ꯑꯃꯁꯨꯡ LPGꯒꯤ ꯃꯃꯜ ꯈꯨꯗꯛꯇꯒꯤ ꯍꯟꯊꯍꯟꯅꯕ ꯗꯤꯃꯥꯟ ꯇꯧꯔꯤ ꯍꯥꯏꯅ ꯑꯣꯜ ꯃꯅꯤꯄꯨꯔ ꯁꯦꯀ꯭ꯔꯦꯇꯔꯤ L ꯁꯨꯃꯇꯤꯕꯂꯥꯅ ꯊꯥꯗꯣꯔꯛꯄ ꯆꯦꯔꯣꯜ ꯑꯃꯅ ꯐꯣꯡꯗꯣꯔꯛꯂꯤ꯫ ꯆꯦꯔꯣꯜ ꯑꯗꯨꯅ ꯃꯈꯥ ꯇꯥꯔꯗꯨꯅ ꯍꯥꯏ, ꯍꯟꯗꯛꯇ ꯄꯥꯡꯊꯣꯛꯈꯤꯕ ꯁ꯭ꯇꯦꯠ ꯃꯉꯥꯒꯤ ꯑꯦꯁꯦꯝꯕ꯭ꯂꯤ ꯃꯤꯈꯜꯒꯤ ꯐꯜ ꯂꯥꯎꯊꯣꯛꯈ꯭ꯔꯕ ꯃꯇꯨꯡꯗ ꯅꯔꯦꯟꯗ꯭ꯔ ꯃꯣꯗꯤ ꯂꯩꯉꯥꯛꯅ ꯄꯦꯇ꯭ꯔꯣꯜ, ꯗꯤꯖꯜ ꯑꯃꯁꯨꯡ LPG cooking ꯒ꯭ꯌꯥꯁꯀꯤ ꯃꯃꯜ ꯈꯪꯍꯦꯟ ꯍꯦꯟꯒꯠꯈꯤꯕ ꯑꯁꯤꯅ ꯆꯍꯤ 2 ꯍꯦꯟꯅ ꯀꯣꯚꯤꯗ-19 ꯂꯥꯏꯅꯥ ꯂꯥꯏꯆꯠꯅ ꯁꯦꯟꯊꯣꯛ ꯂꯝꯕꯤ ꯃꯥꯡꯍꯜꯂꯕ ꯃꯁꯤꯡ ꯌꯥꯝꯅ ꯃꯤꯆꯝ ꯃꯤꯌꯥꯝ, ꯃꯤꯗꯜ ꯀ꯭ꯂꯥꯁ ꯑꯃꯁꯨꯡ ꯅꯣꯡꯃꯒꯤ ꯁꯨ ꯅꯣꯝꯂꯒ ꯍꯤꯡꯅꯕ ꯍꯣꯠꯅꯔꯤꯕ ꯃꯤꯑꯣꯏ ꯀꯌꯥꯗ ꯍꯥꯏꯐꯝ ꯈꯪꯗ꯭ꯔꯕ ꯈꯨꯗꯣꯡꯆꯥꯗꯕꯁꯤꯡ ꯃꯥꯌꯣꯛꯅꯍꯜꯂꯒꯅꯤ꯫ ꯃꯁꯤꯅ ꯇꯉꯥꯏ ꯐꯗꯅ ꯆꯠꯊꯣꯛ ꯆꯠꯁꯤꯟ ꯇꯧꯔꯤꯕ ꯃꯍꯩꯔꯣꯏ ꯑꯃꯗꯤ ꯊꯕꯛ ꯊꯤꯔꯤꯕ ꯑꯟꯑꯣꯔꯒꯅꯥꯏꯖ ꯁꯦꯛꯇꯔ ꯃꯈꯥꯗ ꯂꯩꯕ ꯁꯤꯟꯃꯤꯁꯤꯡꯗꯁꯨ ꯑꯍꯦꯟꯕ ꯑꯋꯥ ꯄꯣꯠꯂꯨꯝ ꯊꯣꯟꯒꯠꯄꯤꯔꯒꯅꯤ ꯍꯥꯏꯅꯁꯨ ꯄꯥꯎꯁꯤꯅ ꯐꯣꯡꯗꯣꯔꯛꯂꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯑꯐ꯭ꯔꯤꯀꯥꯟ ꯁ꯭ꯋꯥꯏꯟ ꯐꯤꯚꯔꯅ ꯃꯔꯝ ꯑꯣꯏꯔꯒ ꯅꯧꯅ ꯑꯣꯛ ꯁꯤꯕ ꯍꯧꯔꯛꯂꯤ꯫ ꯑꯣꯛꯁꯤꯡꯅ ꯅꯥꯒꯟꯕ ꯇꯝꯊꯤꯔꯕ ꯂꯥꯏꯅꯥ ꯑꯐ꯭ꯔꯤꯀꯥꯟ ꯁ꯭ꯋꯥꯏꯟ ꯐꯤꯚꯔ, ASFꯅ ꯃꯔꯝ ꯑꯣꯏꯔꯒ ꯃꯤꯖꯣꯔꯥꯝꯗ ꯃꯃꯥꯡ ꯆꯍꯤꯗ ꯑꯣꯛ 33,000 ꯁꯤꯍꯟꯈ꯭ꯔꯕ ꯊꯥ 3ꯒꯤ ꯃꯅꯨꯡꯗ ꯅꯧꯍꯧꯅꯅ ꯑꯐ꯭ꯔꯤꯀꯥꯟ ꯁ꯭ꯋꯥꯏꯟ ꯐꯤꯚꯔꯅ ꯃꯔꯝ ꯑꯣꯏꯔꯒ ꯑꯣꯛꯁꯤꯡ ꯁꯤꯕꯒꯤ ꯔꯤꯄꯣꯔꯠ ꯂꯥꯛꯂꯦ ꯍꯥꯏꯅ ꯑꯣꯐꯤꯁꯤꯌꯦꯜ ꯑꯃꯅ ꯐꯣꯡꯗꯣꯛꯈ꯭ꯔꯦ꯫ ꯁ꯭ꯇꯦꯠ ꯑꯦꯅꯤꯃꯦꯜ ꯍꯁꯕꯦꯟꯗ꯭ꯔꯤ ꯑꯃꯗꯤ ꯚꯦꯇꯤꯅꯔꯤ ꯗꯤꯄꯥꯔꯠꯃꯦꯟꯠꯀꯤ ꯖꯣꯏꯟꯠ ꯗꯥꯏꯔꯦꯛꯇꯔ ꯗꯣꯛꯇꯔ ꯂꯟꯃꯤꯟꯊꯥꯡꯅ ꯐꯣꯡꯗꯣꯛꯈꯤꯕꯗ, ꯁ꯭ꯇꯦꯠ ꯑꯁꯤꯒꯤ ꯈꯨꯡꯒꯪ ꯈꯔꯗ ꯍꯟꯗꯛꯇ ASFꯅ ꯃꯔꯝ ꯑꯣꯏꯔꯒ ꯑꯣꯛ ꯁꯤꯕꯒꯤ ꯔꯤꯄꯣꯔꯠ ꯂꯥꯛꯂꯦ ꯍꯥꯏꯈꯤ꯫ ꯑꯗꯨꯕꯨ ꯂꯥꯏꯅꯥ ꯑꯁꯤꯅ ꯆꯞ ꯆꯥꯅ ꯑꯣꯛ ꯃꯁꯤꯡ ꯀꯌꯥꯝ ꯌꯥꯝꯅ ꯁꯤꯍꯟꯈ꯭ꯔꯕꯒꯦ ꯍꯥꯏꯕꯗꯨ ꯈꯪꯗꯣꯛꯅꯕ ꯁ꯭ꯇꯦꯠ ꯆꯤꯐ ꯁꯦꯀ꯭ꯔꯦꯇꯔꯤ ꯔꯦꯅꯨ ꯁꯔꯃꯒ ꯌꯨꯝꯁꯀꯩꯁ ꯅꯨꯃꯤꯠꯇ ꯎꯅꯔꯕ ꯃꯇꯨꯡ ꯑꯣꯐꯤꯁꯤꯌꯦꯜ ꯑꯣꯏꯅ ꯂꯥꯎꯊꯣꯛꯂꯒꯅꯤ ꯍꯥꯏꯈꯤ꯫ ꯑꯃꯔꯣꯝꯗ ꯃꯤꯖꯣꯔꯥꯝꯒꯤ ꯅꯣꯡꯄꯣꯛ ꯊꯪꯕꯗ ꯂꯩꯔꯤꯕ ꯆꯝꯐꯥꯏ ꯇꯥꯎꯟꯗ ꯍꯟꯗꯛꯇ ꯑꯣꯛꯁꯤꯡ ꯁꯤꯈꯤꯕꯗꯨ ꯑꯐ꯭ꯔꯤꯀꯥꯟ ꯁ꯭ꯋꯥꯏꯟ ꯐ꯭ꯂꯨꯅꯅꯤ ꯍꯥꯏꯕ ꯈꯪꯂꯦ ꯍꯥꯏꯅꯁꯨ ꯑꯣꯐꯤꯁꯤꯌꯦꯜ ꯁ꯭ꯇꯦꯠꯃꯦꯟꯠ ꯑꯃꯅ ꯐꯣꯡꯗꯣꯔꯛꯂꯤ꯫ ꯆꯝꯐꯥꯏꯒꯤ ꯏꯂꯦꯛꯇ꯭ꯔꯤꯛ ꯕꯦꯡꯛꯀꯤ ꯑꯀꯣꯏꯕꯗ ꯑꯣꯛ ꯁꯤꯕꯒꯤ ꯔꯤꯄꯣꯔꯠ ꯂꯥꯛꯈꯤꯕ ꯃꯐꯝꯁꯤꯡ ꯑꯗꯨ ꯑꯅꯧꯕ ꯑꯣꯔꯗꯔ ꯑꯃ ꯊꯣꯛꯇ꯭ꯔꯤꯕ ꯐꯥꯎ ꯊꯥ ꯑꯁꯤꯒꯤ 21ꯗꯒꯤ ꯀꯟꯇꯦꯟꯃꯦꯟꯠ ꯑꯦꯔꯤꯌꯥ ꯂꯥꯎꯊꯣꯛꯈ꯭ꯔꯦ ꯍꯥꯏꯅꯁꯨ ꯆꯦꯔꯣꯜ ꯑꯗꯨꯅ ꯃꯈꯥ ꯇꯥꯔꯤ꯫ ꯃꯤꯖꯣꯔꯥꯝꯗ ꯑꯃꯗꯤ ꯃꯅꯤꯄꯨꯔ ꯑꯅꯤꯒꯤ ꯂꯣꯟꯅꯕ ꯁꯀꯥꯎꯗꯥꯏ ꯚꯤꯂꯦꯖꯇꯁꯨ ꯑꯣꯛ ꯁꯤꯕꯒꯤ ꯔꯤꯄꯣꯔꯠ ꯂꯥꯛꯈꯤ ꯑꯃꯗꯤ ꯁꯟꯗꯣꯔꯛꯂꯤꯕ ꯂꯥꯏꯅꯥ ꯑꯁꯤꯕꯨ ꯉꯥꯛꯊꯣꯛꯅꯕ ꯑꯣꯛ 10,910 ꯍꯥꯠꯈ꯭ꯔꯦ ꯍꯥꯏꯅꯁꯨ ꯃꯤꯅꯤꯁꯇꯔꯅ ꯃꯈꯥ ꯇꯥꯈꯤ꯫ ꯌꯨꯀ꯭ꯔꯦꯟꯒꯤ ꯃꯇꯥꯡꯗ ꯑꯊꯤꯡꯕ ꯀꯌꯥ ꯊꯝꯕꯒ ꯃꯔꯤ ꯂꯩꯅꯅ ꯔꯁꯤꯌꯥꯅ ꯖꯄꯥꯟꯒ ꯄꯤꯁ ꯇꯣꯛ ꯃꯈꯥ ꯆꯠꯊꯗꯅꯕ ꯂꯦꯞꯈ꯭ꯔꯦ꯫ ꯌꯨꯀ꯭ꯔꯦꯟꯗ ꯂꯥꯟꯗꯥꯕꯒꯤ ꯃꯇꯥꯡꯗ ꯇꯣꯀꯤꯌꯣꯅ ꯃꯣꯁꯀꯣꯒꯤ ꯃꯥꯌꯣꯛꯇ ꯁꯦꯜ ꯊꯨꯝꯒꯤ ꯑꯊꯤꯡꯕ ꯀꯌꯥ ꯊꯝꯂꯛꯈꯤꯕꯒꯤ ꯄꯥꯎꯈꯨꯝ ꯑꯣꯏꯅ ꯔꯁꯤꯌꯥꯅ ꯖꯄꯥꯟꯒ ꯃꯈꯥ ꯇꯥꯅ ꯄꯤꯁ ꯇꯣꯛ ꯆꯠꯊꯕ ꯄꯥꯝꯗꯦ ꯍꯥꯏꯅ ꯔꯁꯤꯌꯥꯟ ꯐꯣꯔꯦꯟ ꯃꯤꯅꯤꯁꯇ꯭ꯔꯤꯅ꯫ ꯔꯁꯤꯌꯥꯒꯤ ꯐꯣꯔꯦꯟ ꯃꯤꯅꯤꯁꯇ꯭ꯔꯤꯒꯤ ꯋꯥꯐꯝ ꯑꯁꯤꯒꯤ ꯄꯥꯎꯈꯨꯝ ꯑꯣꯏꯅ ꯖꯄꯥꯟꯒꯤ ꯄ꯭ꯔꯥꯏꯝ ꯃꯤꯅꯤꯁꯇꯔ ꯐꯨꯃꯤꯌꯣ ꯀꯤꯁꯤꯗꯥꯅ ꯃꯣꯁꯀꯣꯒꯤ ꯑꯦꯛꯁꯟ ꯑꯁꯤ ꯌꯥꯐꯝ ꯊꯣꯛꯇꯦ ꯍꯥꯏꯈ꯭ꯔꯦ꯫ ꯂꯩꯕꯥꯛꯄꯣꯛꯄ ꯅꯨꯃꯤꯠꯇ ꯄꯥꯡꯊꯣꯛꯄ ꯄ꯭ꯔꯦꯁ ꯀꯟꯐꯔꯦꯟꯁ ꯑꯃꯗ ꯖꯄꯥꯟꯒꯤ ꯆꯤꯐ ꯀꯦꯕꯤꯅꯦꯠ ꯁꯦꯀ꯭ꯔꯦꯇꯔꯤ ꯍꯤꯔꯣꯀꯥꯖꯨ ꯃꯁꯨꯅꯣꯅ ꯍꯥꯏꯈꯤ ꯃꯗꯨꯗꯤ ꯔꯁꯤꯌꯥꯟ ꯐꯣꯔꯦꯟ ꯃꯤꯅꯤꯁꯇꯔꯒꯤ ꯐꯤꯔꯦꯞ ꯑꯁꯤꯒꯤ ꯃꯇꯥꯡꯗ ꯁꯤꯅꯤꯌꯔ ꯗꯤꯄꯨꯇꯤ ꯐꯣꯔꯦꯟ ꯃꯤꯅꯤꯁꯇꯔ ꯁꯤꯒꯣ ꯌꯥꯃꯥꯗꯥꯅ ꯔꯁꯤꯌꯥꯟ ꯑꯦꯝꯕꯦꯁꯦꯗꯔ ꯃꯤꯈꯥꯏꯜ ꯒꯥꯂꯨꯖꯤꯟꯒꯤ ꯃꯊꯛꯇ ꯄ꯭ꯔꯣꯇꯦꯁ ꯇꯧꯈ꯭ꯔꯦ ꯍꯥꯏꯅꯁꯨ ꯄꯥꯎꯁꯤꯅ ꯐꯣꯡꯗꯣꯔꯛꯂꯤ꯫ ꯆꯩꯅꯥꯒꯤ ꯀꯥꯏꯈꯤꯕ ꯄ꯭ꯂꯦꯟꯒꯤ ꯕ꯭ꯂꯦꯛ ꯕꯣꯛꯁ ꯐꯪꯈ꯭ꯔꯦ꯫ ꯁꯥꯎꯊ ꯆꯩꯅꯥꯒꯤ ꯒꯥꯡꯁꯤ ꯖꯨꯋꯥꯡ ꯑꯣꯇꯣꯅꯣꯃꯁ ꯔꯤꯖꯟꯗ ꯀꯥꯏꯈꯤꯕ ꯆꯩꯅꯥ ꯏꯁꯇꯔꯟ ꯑꯦꯌꯔꯂꯥꯏꯟꯁꯀꯤ ꯄꯦꯁꯦꯟꯖꯔ ꯄ꯭ꯂꯦꯟꯒꯤ ꯕ꯭ꯂꯦꯛ ꯕꯣꯛꯁ ꯐꯪꯂꯦ ꯍꯥꯏꯅ ꯌꯨꯝꯁꯀꯩꯁ ꯅꯨꯃꯤꯠꯇ ꯀ꯭ꯔꯥꯁ ꯃꯐꯝꯗ ꯊꯤ ꯍꯨꯝꯕ ꯆꯠꯊꯔꯤꯕ ꯔꯦꯁꯀ꯭ꯌꯨꯔꯁꯤꯡꯅ ꯐꯣꯡꯗꯣꯛꯈ꯭ꯔꯦ꯫ ꯌꯨꯝꯁꯀꯩꯁ ꯅꯨꯃꯤꯠꯇ ꯅ꯭ꯌꯨꯁ ꯕ꯭ꯔꯤꯐꯤꯡ ꯑꯃꯗ ꯑꯣꯐꯤꯁꯤꯌꯦꯜ ꯑꯃꯅ ꯐꯣꯡꯗꯣꯛꯈꯤꯕ ꯋꯥꯔꯣꯜ ꯄꯜꯂꯗꯨꯅ ꯑꯦꯖꯦꯟꯁꯤꯒꯤ ꯔꯤꯄꯣꯔꯠꯅ ꯍꯥꯏ, ꯄ꯭ꯂꯦꯟ ꯑꯗꯨ ꯀꯥꯏꯈꯤꯕ ꯃꯇꯝꯗ ꯅꯣꯡ ꯆꯤꯡꯒꯤ ꯐꯤꯕꯝ ꯅꯣꯔꯃꯦꯜ ꯑꯣꯏꯈꯤ ꯑꯃꯁꯨꯡ ꯈꯨꯗꯣꯡꯊꯤꯅꯤꯡꯉꯥꯏ ꯑꯣꯏꯕ ꯅꯣꯡ ꯆꯤꯡꯒꯤ ꯐꯤꯕꯝ ꯑꯃꯠꯇ ꯂꯩꯈꯤꯗꯦ꯫ ꯅꯤꯡꯊꯧꯀꯥꯕ ꯅꯨꯃꯤꯠꯇ ꯄ꯭ꯂꯦꯟ ꯀꯥꯏꯈꯤꯕ ꯃꯐꯝ ꯑꯗꯨꯗ ꯁꯤꯚꯤꯜ ꯑꯦꯚꯤꯌꯦꯁꯟꯒꯤ ꯇꯦꯛꯅꯤꯀꯦꯜ ꯑꯦꯛꯁꯄꯥꯔꯠ 20 ꯂꯣꯝ ꯊꯨꯡꯗꯨꯅ ꯂꯥꯏꯕꯛ ꯊꯤꯕ ꯊꯧꯗꯣꯛ ꯑꯗꯨꯒꯤ ꯃꯇꯥꯡꯗ ꯏꯟꯚꯦꯁꯇꯤꯒꯦꯁꯟ ꯆꯠꯊꯕ ꯍꯧꯈ꯭ꯔꯦ ꯍꯥꯏꯅꯁꯨ ꯄꯥꯎꯁꯤꯅ꯫ ꯑꯇꯣꯞꯄ ꯄꯥꯎ ꯑꯃꯅ, ꯁ꯭ꯔꯤ ꯂꯪꯀꯥꯗ ꯏꯀꯣꯅꯣꯃꯤꯛ ꯀ꯭ꯔꯥꯏꯁꯤꯁ ꯊꯣꯛꯄꯗꯒꯤ ꯇꯥꯃꯤꯜ ꯅꯥꯗꯨꯗ ꯔꯤꯐ꯭ꯌꯨꯖꯤ 16 ꯆꯦꯜꯂꯛꯂꯦ꯫ ꯁ꯭ꯔꯤ ꯂꯪꯀꯥꯗ ꯃꯃꯥꯡꯗ ꯑꯃꯨꯛꯇ ꯊꯣꯛꯈꯤꯗ꯭ꯔꯤꯕ ꯁꯦꯜ ꯊꯨꯝꯒꯤ ꯀ꯭ꯔꯥꯏꯁꯤꯁ ꯊꯣꯛꯂꯛꯄꯅ ꯃꯔꯝ ꯑꯣꯏꯗꯨꯅ ꯂꯩꯕꯥꯛ ꯑꯁꯤꯒꯤ ꯃꯤꯑꯣꯏ ꯀꯌꯥ ꯇꯥꯃꯤꯜ ꯅꯥꯗꯨꯗ ꯆꯦꯟꯁꯤꯜꯂꯛꯄ ꯍꯧꯔꯦ ꯍꯥꯏꯔꯤ꯫ ꯁ꯭ꯔꯤ ꯂꯪꯀꯥꯒꯤ ꯏꯀꯣꯅꯣꯃꯤꯛ ꯀ꯭ꯔꯥꯏꯁꯤꯁ ꯑꯗꯨꯗꯒꯤ ꯅꯥꯟꯊꯣꯛꯅꯕ ꯍꯣꯠꯅꯔꯗꯨꯅ ꯌꯨꯝꯁꯀꯩꯁ ꯅꯨꯃꯤꯠꯇ ꯌꯥꯝꯗ꯭ꯔꯕꯗ ꯁ꯭ꯔꯤ ꯂꯪꯀꯟ ꯅꯦꯁꯅꯦꯜ 16 ꯇꯥꯃꯤꯜ ꯅꯥꯗꯨꯒꯤ ꯁꯃꯨꯗ꯭ꯔ ꯃꯄꯥꯜꯗ ꯊꯨꯡꯂꯔꯦ ꯍꯥꯏꯔꯤ꯫ ꯂꯩꯕꯥꯛꯄꯣꯛꯄ ꯅꯨꯃꯤꯠꯇ ꯔꯤꯐ꯭ꯌꯨꯖꯤꯁꯤꯡ ꯑꯗꯨ ꯕꯦꯆ ꯑꯅꯤ ꯊꯣꯛꯅ ꯇꯥꯃꯤꯜ ꯅꯥꯗꯨꯗ ꯊꯨꯡꯈꯤꯕꯅꯤ꯫ ꯏꯃꯨꯡ ꯑꯃꯒꯤ ꯅꯨꯄꯥ ꯑꯃ, ꯃꯍꯥꯛꯀꯤ ꯂꯣꯏꯅꯕꯤ ꯑꯃꯁꯨꯡ ꯃꯈꯣꯏꯒꯤ ꯊꯥ 4ꯒꯤ ꯃꯆꯥꯅꯨꯄꯥ ꯌꯥꯎꯅ ꯃꯤꯑꯣꯏ ꯇꯔꯨꯛ ꯑꯃꯗꯤ ꯅꯨꯄꯤ ꯑꯃꯒ ꯃꯍꯥꯛꯀꯤ ꯆꯍꯤ 6 ꯑꯃꯗꯤ ꯆꯍꯤ 12 ꯁꯨꯔꯕ ꯃꯆꯥꯁꯤꯡ ꯌꯥꯎꯅ ꯄꯨꯟꯅ ꯃꯤꯑꯣꯏ ꯇꯔꯨꯛ ꯂꯩꯕꯥꯛꯄꯣꯛꯄ ꯅꯨꯃꯤꯠꯀꯤ ꯅꯨꯡꯊꯤꯜꯗ ꯊꯨꯡꯈꯤ꯫ ꯑꯇꯩꯗꯨꯅ ꯅꯨꯃꯤꯗꯥꯡ ꯑꯊꯦꯡꯕꯗ ꯊꯨꯡꯂꯛꯈꯤꯕꯅꯤ꯫ ꯁꯪꯒꯣꯝ ꯑꯃꯗꯤ ꯆꯦꯡ ꯌꯥꯎꯅ ꯇꯉꯥꯏꯐꯗꯕ ꯄꯣꯠꯂꯝꯁꯤꯡ ꯃꯃꯜ ꯀꯥ ꯍꯦꯟꯅ ꯋꯥꯡꯈꯤꯕꯒ ꯂꯣꯏꯅꯅ ꯁ꯭ꯔꯤ ꯂꯪꯀꯥꯗ ꯁꯥꯊꯤꯔꯕ ꯁꯦꯜ ꯊꯨꯝꯒꯤ ꯀ꯭ꯔꯥꯏꯁꯤꯁ ꯑꯃ ꯊꯣꯛꯂꯤꯕꯅꯤ꯫ ꯂꯩꯕꯥꯛ ꯑꯁꯤꯗ ꯄꯦꯇ꯭ꯔꯣꯜ ꯑꯃꯁꯨꯡ ꯗꯤꯖꯜ ꯐꯪꯗꯕꯒ ꯂꯣꯏꯅꯅ ꯍꯧꯖꯤꯛ ꯄꯥꯋꯔ ꯁ꯭ꯇꯦꯁꯟꯁꯤꯡ ꯊꯕꯛ ꯂꯦꯞꯈ꯭ꯔꯦ꯫ ꯀꯣꯏꯁꯟ ꯅꯝꯅꯕꯒꯤ ꯆꯦ ꯐꯪꯗꯕꯅ ꯃꯔꯝ ꯑꯣꯏꯗꯨꯅ ꯁ꯭ꯀꯨꯜꯁꯤꯡꯅ ꯍꯧꯖꯤꯛ ꯑꯦꯛꯖꯥꯝ ꯄꯥꯡꯊꯣꯛꯇꯅ ꯂꯩꯔꯤ ꯍꯥꯏꯅꯁꯨ ꯄꯥꯎꯁꯤꯅ ꯐꯣꯡꯗꯣꯔꯛꯂꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯃꯨꯁꯂꯤꯝꯁꯤꯡꯅ ꯈꯨꯟꯗꯥꯕ ꯀꯦꯟꯗ꯭ꯔꯁꯤꯡꯗ MLA Abdul ꯅꯁꯤꯔꯅ BJPꯒꯤ ꯃꯥꯌꯣꯛꯇ ꯆꯠꯊꯈꯤꯕ ꯊꯧꯑꯣꯡ ꯀꯟꯗꯦꯝ ꯇꯧꯏ꯫ ꯑꯟꯗꯥꯁ ꯈꯥꯟ꯫ ꯍꯧꯈꯤꯕ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤ ꯃꯤꯈꯜꯗ ꯂꯤꯂꯣꯡ ꯀꯦꯟꯗ꯭ꯔꯗ JDUꯒꯤ ꯀꯦꯟꯗꯤꯗꯦꯠ ꯑꯣꯏꯅ ꯃꯥꯏ ꯄꯥꯛꯇꯨꯅ ꯍꯧꯖꯤꯛ MLA ꯑꯣꯏꯔꯕ ꯑꯕꯗꯨꯜ ꯅꯁꯤꯔꯅ ꯃꯅꯤꯄꯨꯔꯒꯤ ꯇꯣꯉꯥꯟ ꯇꯣꯉꯥꯟꯕ ꯃꯨꯁꯂꯤꯝꯁꯤꯡꯅ ꯈꯨꯟꯗꯥꯕ ꯀꯦꯟꯗ꯭ꯔꯁꯤꯡꯗ BJPꯒꯤ ꯀꯦꯟꯗꯤꯗꯦꯠꯁꯤꯡꯕꯨ ꯃꯥꯏ ꯄꯥꯛꯍꯟꯗꯅꯕ ꯍꯣꯠꯅꯈꯤꯕ ꯊꯧꯑꯣꯡ ꯑꯀꯟꯕ ꯃꯑꯣꯡꯗ ꯀꯟꯗꯦꯝ ꯇꯧꯏ ꯍꯥꯏꯅ ꯂꯤꯂꯣꯡ ꯀꯦꯟꯗ꯭ꯔꯗ BJPꯒꯤ ꯀꯦꯟꯗꯤꯗꯦꯠ ꯑꯣꯏꯈꯤꯕ ꯍꯥꯟꯅꯒꯤ MLA ꯋꯥꯏ ꯑꯟꯇꯥꯁ ꯈꯥꯟꯅ ꯐꯣꯡꯗꯣꯛꯈ꯭ꯔꯦ꯫ ꯉꯁꯤ ꯄꯥꯎꯃꯤꯁꯤꯡꯒ ꯎꯅꯕꯗ ꯍꯥꯟꯅꯒꯤ MLA ꯌꯨꯝꯈꯥꯏꯕꯝ ꯑꯟꯇꯥꯁ ꯈꯥꯟꯅ ꯍꯥꯏ, ꯍꯧꯈꯤꯕ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯃꯤꯈꯜꯗ ꯂꯤꯂꯣꯡ ꯀꯦꯟꯗ꯭ꯔꯒꯤ ꯍꯧꯖꯤꯛ MLA ꯑꯣꯏꯔꯕ ꯑꯕꯗꯨꯜ ꯅꯁꯤꯔꯅ ꯃꯨꯁꯂꯤꯝ ꯃꯤꯌꯥꯝꯗ BJP ꯑꯁꯤ ꯃꯨꯁꯂꯤꯝꯁꯤꯡꯒꯤ ꯌꯦꯛꯅꯕ ꯄꯣꯂꯤꯇꯤꯀꯦꯜ ꯄꯥꯔꯇꯤꯅꯤ ꯍꯥꯏꯅ ꯂꯥꯟꯅ ꯎꯍꯟꯅꯅꯕ ꯃꯈꯜ ꯀꯌꯥꯒꯤ ꯊꯧꯑꯣꯡꯁꯤꯡ ꯆꯠꯊꯈꯤ꯫ ꯃꯨꯁꯂꯤꯝꯁꯤꯡꯅ ꯈꯨꯟꯗꯥꯔꯤꯕ ꯃꯣꯏꯔꯥꯡ, ꯈꯦꯇ꯭ꯔꯤꯒꯥꯎ, ꯀꯛꯆꯤꯡ, ꯋꯥꯡꯒꯣꯏ, ꯊꯧꯕꯥꯜ, ꯈꯥꯉꯕꯣꯛꯅꯆꯤꯡꯕ ꯀꯦꯟꯗ꯭ꯔꯁꯤꯡꯗ ꯙꯔꯃꯒꯤ ꯂꯨꯆꯤꯡꯕꯁꯤꯡ ꯁꯤꯖꯤꯟꯅꯔꯒ BJPꯕꯨ ꯂꯥꯟꯅ ꯎꯍꯟꯅꯅꯕ ꯍꯣꯠꯅꯈꯤ꯫ ꯍꯥꯏꯔꯤꯕ ꯀꯦꯟꯗ꯭ꯔꯁꯤꯡ ꯑꯁꯤꯗ BJPꯒꯤ ꯀꯦꯟꯗꯤꯗꯦꯠꯁꯤꯡꯕꯨ ꯃꯥꯏ ꯄꯥꯛꯇꯅꯕ ꯍꯣꯠꯅꯈꯤꯕ ꯑꯕꯗꯨꯜ ꯅꯁꯤꯔꯒꯤ ꯊꯧꯑꯣꯡ ꯑꯗꯨ ꯆꯤꯐ ꯃꯤꯅꯤꯁꯇꯔꯅ ꯈꯛ ꯀꯥꯎꯕꯤꯔꯣꯏꯗꯕꯅꯤ꯫ MLA Abdul ꯅꯁꯤꯔꯅ ꯆꯠꯊꯈꯤꯕ ꯊꯧꯑꯣꯡ ꯑꯗꯨ BJPꯒꯤ ꯂꯨꯆꯤꯡꯕꯁꯤꯡꯅꯁꯨ ꯍꯛꯆꯤꯟꯅ ꯂꯧꯕꯤꯌꯨ ꯍꯥꯏꯅ ꯄꯥꯎꯁꯤꯅ ꯃꯈꯥ ꯇꯥꯅꯁꯨ ꯐꯣꯡꯗꯣꯔꯛꯈꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯖꯨꯀꯣꯗꯒꯤ ꯄꯨꯂꯤꯁ ꯐꯣꯔꯁ ꯂꯧꯊꯣꯛꯅꯕ ꯕꯟ ꯍꯧꯈ꯭ꯔꯦ꯫ ꯁꯦꯅꯥꯄꯇꯤ ꯗꯤꯁꯇ꯭ꯔꯤꯛꯀꯤ ꯃꯅꯨꯡ ꯆꯟꯅ ꯂꯩꯔꯤꯕ ꯖꯨꯀꯣ ꯚꯦꯂꯤꯗ ꯁ꯭ꯇꯦꯠ ꯑꯁꯤꯒꯤ ꯃꯊꯧ ꯇꯧꯔꯤꯕ ꯃꯅꯤꯄꯨꯔ ꯄꯨꯂꯤꯁ ꯐꯣꯔꯁ ꯂꯧꯊꯣꯛꯅꯕꯒꯤꯗꯃꯛ ꯁꯥꯎꯗꯔꯟ ꯑꯪꯒꯥꯃꯤ ꯄꯕ꯭ꯂꯤꯛ ꯑꯣꯔꯒꯅꯥꯏꯖꯦꯁꯟ, ꯁꯄꯣꯅ ꯃꯇꯝ ꯀꯛꯇꯕ ꯕꯟꯒꯤ ꯈꯣꯡꯖꯪ ꯆꯪꯁꯤꯟꯕ ꯍꯧꯈ꯭ꯔꯦ ꯍꯥꯏꯅ ꯑꯣꯔꯒꯅꯥꯏꯖꯦꯁꯟ ꯑꯁꯤꯒꯤ ꯄ꯭ꯔꯁꯤꯗꯦꯟꯠ ꯀꯦꯕꯤꯄꯣꯗꯤ ꯁꯣꯐꯤ ꯑꯃꯗꯤ ꯖꯦꯅꯦꯔꯦꯜ ꯁꯦꯀ꯭ꯔꯦꯇꯔꯤ ꯄꯨꯁꯨꯅ ꯄꯨꯟꯅ ꯁꯍꯤ ꯇꯧꯗꯨꯅ ꯊꯥꯗꯣꯔꯛꯄ ꯆꯦꯔꯣꯜ ꯑꯃꯅꯁꯨ ꯃꯈꯥ ꯇꯥꯅꯁꯨ ꯐꯣꯡꯗꯣꯔꯛꯂꯤ꯫ ꯇꯦꯟꯇꯛꯅ ꯑꯇꯣꯞꯄ ꯄꯥꯎ ꯑꯃꯅ, ꯂꯟꯊꯣꯏꯕꯤ ꯅꯣꯡꯃꯩꯅ ꯀꯥꯞꯇꯨꯅ ꯍꯥꯠꯈꯤꯕ ꯑꯁꯣꯛ ꯅꯨꯃꯤꯠ 8ꯅꯤ ꯄꯨꯂꯤꯁ ꯀꯁꯇꯗꯤ ꯔꯤꯃꯥꯟ ꯂꯧꯊꯈ꯭ꯔꯦ꯫ ꯍꯧꯈꯤꯕ ꯃꯥꯔꯆ 6ꯇ ꯇꯦꯟꯊꯥ ꯃꯈꯥ ꯂꯩꯀꯥꯏꯗꯒꯤ ꯍꯧꯖꯤꯛꯅ ꯏꯝꯐꯥꯜ ꯏꯁꯀꯤ ꯕꯥꯃꯣꯟ ꯍꯔꯤꯈꯒꯣꯛ ꯃꯈꯣꯡꯗ ꯂꯩꯔꯝꯕꯤ ꯅꯤꯡꯊꯧꯖꯝ ꯂꯟꯊꯣꯏꯕꯤ ꯀꯧꯕꯤ ꯂꯩꯁꯥꯕꯤ ꯑꯃꯕꯨ ꯆꯦꯜꯂꯕꯅꯤ ꯍꯥꯏꯅ ꯄꯨꯈ꯭ꯔꯒ ꯊꯥ ꯑꯁꯤꯒꯤ 20ꯗ ꯌꯥꯏꯉꯪꯄꯣꯛꯄꯤ ꯄꯨꯂꯤꯁ ꯁ꯭ꯇꯦꯁꯟꯒꯤ ꯃꯅꯨꯡ ꯆꯟꯕ ꯁꯥꯕꯨꯈꯣꯛꯇ ꯂꯩꯕ ꯆꯦꯛꯀꯣꯟ ꯑꯃꯗ ꯅꯣꯡꯃꯩꯅ ꯀꯥꯞꯇꯨꯅ ꯍꯥꯠꯈꯤꯕꯒꯤ ꯊꯧꯗꯣꯛꯇ ꯆꯦꯟꯅꯕ ꯈꯨꯔꯥꯏ ꯁꯣꯏꯕꯝ ꯂꯩꯀꯥꯏ ꯑꯍꯣꯡꯒꯩ ꯂꯩꯔꯛꯇꯒꯤ ꯈꯥꯉꯦꯝꯕꯝ ꯑꯁꯣꯛ ꯆꯍꯤ 25 ꯑꯄꯣꯛꯄ ꯅꯔꯟ ꯅꯨꯃꯤꯠ 8ꯅꯤ ꯄꯨꯂꯤꯁ ꯀꯁꯇꯗꯤ ꯔꯤꯃꯥꯟ ꯂꯧꯊꯈ꯭ꯔꯦ ꯍꯥꯏꯔꯤ꯫ ꯊꯧꯗꯣꯛ ꯑꯁꯤꯗ ꯆꯦꯟꯅꯔꯤꯕ ꯈꯥꯉꯦꯝꯕꯝ ꯑꯁꯣꯛ ꯃꯌꯨꯝ ꯃꯀꯩ ꯄꯥꯜꯂꯕ ꯃꯤꯁꯛꯅꯤ꯫ ꯃꯍꯥꯛ ꯃꯆꯥ ꯑꯅꯤ ꯂꯩꯔꯦ꯫ ꯂꯟꯊꯣꯏꯕꯤꯕꯨ ꯃꯍꯥꯛꯅ ꯆꯦꯜꯂꯕꯅꯤ ꯍꯥꯏꯗꯨꯅ ꯄꯨꯔꯒ ꯆꯦꯛꯀꯣꯟ ꯑꯗꯨꯃꯛꯇꯗ ꯁꯤꯡꯒꯜ ꯕꯦꯔꯦꯜꯅ ꯀꯥꯞꯇꯨꯅ ꯍꯥꯠꯈꯤꯕꯅꯤ꯫ ꯑꯃꯁꯨꯡ ꯂꯣꯏꯅꯅ ꯃꯤꯍꯥꯠ ꯑꯗꯨ ꯆꯠꯊꯔꯕ ꯃꯇꯨꯡꯗ ꯑꯁꯣꯛ ꯄꯨꯂꯤꯁꯇ ꯁꯔꯦꯟꯗꯔ ꯇꯧꯔꯛꯈꯤ ꯍꯥꯏꯅꯁꯨ ꯄꯥꯎꯁꯤꯅ ꯐꯣꯡꯗꯣꯔꯛꯂꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯁꯤꯜꯆꯔꯒꯤ ASI ꯒꯣꯔꯕꯤꯗꯨꯒꯤ ꯃꯤꯁꯤ ꯁꯤꯡꯅꯩ ꯍꯥꯏꯗꯨꯅ ꯀꯝꯄ꯭ꯂꯦꯟ ꯐꯥꯏꯜ ꯂꯪꯈꯠꯈ꯭ꯔꯦ꯫ ꯉꯔꯥꯡ ꯑꯁꯥꯝꯒꯤ ꯁꯤꯜꯆꯔ ꯗꯤꯁꯇ꯭ꯔꯤꯛꯇ ꯂꯩꯕ ꯁꯗꯔ ꯊꯥꯅꯥ ꯄꯨꯂꯤꯁ ꯁ꯭ꯇꯦꯁꯟꯗ ꯑꯁꯥꯝ ꯄꯨꯂꯤꯁꯀꯤ ASI ꯑꯣꯏꯅ ꯂꯩꯔꯝꯕ ꯂꯩꯁ꯭ꯔꯝ ꯒꯧꯔꯕꯤꯗꯨ ꯆꯍꯤ 54 ꯑꯄꯣꯛꯄ ꯂꯩꯈꯤꯗ꯭ꯔꯕ ꯂꯩꯁ꯭ꯔꯝ ꯒꯧꯔꯃꯣꯍꯟ ꯃꯊꯧ ꯇꯧꯔꯤꯕ ꯑꯣꯐꯤꯁꯀꯤ ꯀꯥ ꯑꯗꯨꯃꯛꯇꯗ ꯁꯨꯁꯥꯏꯗ ꯇꯧꯗꯨꯅ ꯁꯤꯔꯦ꯫ ꯍꯥꯏꯔꯤꯕ ꯃꯤꯁꯤ ꯑꯁꯤꯒꯤ ꯂꯩꯈꯤꯗ꯭ꯔꯕ ꯑꯁꯤꯒꯤ ꯏꯃꯨꯡ ꯃꯅꯨꯡꯒꯤ ꯃꯤꯑꯣꯏꯁꯤꯡꯅ ꯆꯤꯡꯅꯕ ꯐꯥꯎꯏ ꯍꯥꯏꯗꯨꯅ ꯄꯨꯂꯤꯁ ꯁ꯭ꯇꯦꯁꯟ ꯑꯗꯨꯗ ꯊꯤꯒꯠꯅꯕ ꯀꯝꯄ꯭ꯂꯦꯟ ꯐꯥꯏꯜ ꯑꯃ ꯉꯔꯥꯡ ꯂꯥꯡꯈꯠꯈ꯭ꯔꯦ꯫ ꯊꯧꯗꯣꯛ ꯑꯗꯨꯒꯤ ꯃꯇꯥꯡꯗ ꯂꯩꯈꯤꯗ꯭ꯔꯕ ASI ꯑꯗꯨꯒꯤ ꯂꯣꯏꯅꯕꯤ ꯎꯗꯔꯒꯣꯟ ACꯒꯤ ꯃꯣꯏꯅꯒꯣꯟꯗ ꯂꯩꯕ ꯂꯥꯏꯁ꯭ꯔꯝ ꯑꯣꯡꯕꯤ ꯄ꯭ꯔꯚꯥꯕꯇꯤꯅ ꯑꯩꯈꯣꯏꯒꯤ ꯄꯥꯎꯃꯤꯗ ꯐꯣꯡꯗꯣꯔꯛꯈꯤꯕꯗꯤ, ꯃꯍꯥꯛꯀꯤ ꯃꯄꯨꯔꯣꯏꯕꯁꯤ ꯉꯔꯥꯡ ꯅꯨꯡꯊꯤꯜ ꯄꯨꯡ 3ꯒ ꯃꯤꯅꯤꯠ 19 ꯑꯗꯨꯋꯥꯏꯗ ꯁꯣꯗꯨꯔ ꯊꯥꯅꯥ ꯄꯨꯂꯤꯁ ꯁ꯭ꯇꯦꯁꯟ ꯑꯗꯨꯒꯤ ꯑꯣꯐꯤꯁꯀꯤ ꯀꯥꯃꯛꯇꯗ ꯀꯔꯤꯒꯨꯝꯕ ꯑꯃ ꯊꯣꯛꯂꯦ ꯍꯥꯏꯗꯨꯅ ꯏꯃꯨꯡ ꯃꯅꯨꯡꯒꯤ ꯃꯤꯑꯣꯏꯁꯤꯡꯅ ꯄꯥꯎ ꯄꯤꯔꯛꯈꯤ꯫ ꯃꯇꯝ ꯑꯗꯨꯗ ꯏꯃꯨꯡꯒꯤ ꯃꯤꯑꯣꯏꯁꯤꯡꯅ ꯄꯨꯂꯤꯁ ꯁ꯭ꯇꯦꯁꯟ ꯑꯗꯨꯗ ꯆꯠꯇꯨꯅ ꯌꯦꯡꯁꯤꯜꯂꯨꯕ ꯃꯇꯝꯗꯗꯤ ꯃꯍꯥꯛꯀꯤ ꯃꯄꯨꯔꯣꯏꯕꯒꯤ ꯑꯣꯐꯤꯁꯀꯤ ꯀꯥ ꯑꯗꯨꯃꯛꯇꯗ ꯃꯀꯣꯛꯇ ꯅꯣꯡꯃꯩ ꯃꯔꯨꯅ ꯄꯥꯜꯂꯝꯕ ꯊꯦꯡꯅꯈꯤ꯫ ꯃꯍꯥꯛꯀꯤ ꯃꯄꯨꯔꯣꯏꯕꯅ ꯃꯊꯟꯇ ꯀꯥꯞꯁꯤꯟꯖꯕꯅꯤ ꯍꯥꯏꯔꯤꯕ ꯅꯣꯡꯃꯩ ꯑꯗꯨꯗꯤ ꯃꯐꯝ ꯑꯗꯨꯗ ꯂꯩꯔꯝꯕ ꯊꯦꯡꯅꯗꯦ꯫ ꯌꯦꯠꯅ ꯀꯂꯝ ꯄꯥꯏꯔꯒ ꯃꯄꯨꯔꯣꯏꯕꯅ ꯃꯇꯧ ꯀꯔꯝꯅ ꯀꯣꯛꯀꯤ ꯑꯣꯏꯔꯣꯝꯗ ꯀꯥꯞꯁꯤꯟꯕꯅꯣ? ꯃꯣꯕꯥꯏꯜ ꯐꯣꯟꯁꯨ ꯃꯁꯥꯗ ꯌꯥꯎꯔꯝꯗꯕꯗ ꯅꯠꯇꯅ ꯍꯧꯖꯤꯛ ꯐꯥꯎꯕꯗ ꯊꯤꯕ ꯈꯪꯗꯅ ꯂꯩꯔꯤ꯫ ꯆꯧꯀ꯭ꯔꯤꯗ ꯐꯝꯂꯒ ꯅꯣꯡꯃꯩꯅ ꯀꯥꯞꯁꯤꯟꯕꯗ ꯃꯁꯥꯗ ꯀꯔꯤꯒꯨꯝꯕ ꯑꯍꯣꯡꯕ ꯈꯔ ꯂꯩꯒꯗꯕꯅꯤ꯫ ꯃꯗꯨ ꯀꯔꯤꯁꯨ ꯃꯄꯣꯞ ꯀꯥꯏꯗꯅ ꯂꯩꯔꯝꯕ ꯑꯁꯤꯅ ꯆꯤꯡꯅꯕ ꯍꯦꯟꯅ ꯐꯥꯎꯔꯤ꯫ ꯆꯧꯀ꯭ꯔꯤ ꯑꯗꯨꯗ ꯃꯀꯣꯛꯅ ꯅꯤꯡꯊꯤꯅ ꯉꯥꯊꯔꯒ ꯂꯩꯔꯝꯕ ꯑꯗꯨꯗꯤ ꯀꯅꯥꯒꯨꯝꯕ ꯑꯃꯅ ꯑꯇꯝꯅꯅ ꯇꯧꯕ ꯑꯣꯏꯔꯝꯒꯗ꯭ꯔꯥ ꯍꯥꯏꯕꯒꯤ ꯆꯤꯡꯅꯔꯤ꯫ ꯄꯨꯂꯤꯁ ꯁ꯭ꯇꯦꯁꯟ ꯑꯗꯨꯅ ꯃꯊꯧ ꯇꯧꯔꯤꯕ ꯄꯥꯔꯁꯣꯅꯦꯜ 30-40 ꯑꯗꯨꯅꯁꯨ ꯊꯧꯗꯣꯛ ꯑꯗꯨꯕꯨ ꯇꯁꯦꯡꯅ ꯎꯍꯧꯏ ꯍꯥꯏꯕ ꯋꯥꯐꯝ ꯑꯃꯠꯇ ꯐꯣꯡꯗꯣꯛꯇꯕꯗꯤ ꯌꯥꯅꯤꯡꯗꯦ꯫ ꯊꯧꯗꯣꯛ ꯑꯁꯤꯒꯤ ꯃꯇꯥꯡꯗ ꯑꯁꯥꯝꯗ ꯈꯨꯟꯗꯥꯔꯤꯕ ꯃꯅꯤꯄꯨꯔꯤꯁꯤꯡꯅ ꯌꯥꯅꯤꯡꯗꯕ ꯐꯣꯡꯗꯣꯛꯈ꯭ꯔꯦ꯫ ꯄꯨꯂꯤꯁꯅꯗꯤ ꯃꯌꯨꯝꯗ ꯅꯨꯡꯉꯥꯏꯅꯗꯕ ꯊꯧꯗꯣꯛ ꯑꯃ ꯂꯩꯕꯗꯒꯤ ꯃꯁꯥ ꯃꯊꯟꯇ ꯁꯤꯖꯕ ꯑꯣꯏꯔꯝꯒꯅꯤ ꯍꯥꯏꯅ ꯂꯥꯟꯅ ꯆꯥꯔꯖ ꯇꯧꯔꯤꯕꯁꯤ ꯌꯨꯝꯒꯤ ꯃꯤꯑꯣꯏꯁꯤꯡꯅꯗꯤ ꯏꯃꯨꯡꯗ ꯁꯥꯎꯅꯕꯒꯤ ꯊꯧꯗꯣꯛꯁꯤꯡ ꯑꯃꯠꯇ ꯊꯣꯛꯈꯤꯕ ꯂꯩꯇꯦ ꯍꯥꯏꯅꯁꯨ ꯄꯥꯎꯁꯤꯅ ꯃꯈꯥ ꯇꯥꯅꯁꯨ ꯐꯣꯡꯗꯣꯔꯛꯂꯤ꯫ ꯂꯣꯏꯁꯤꯜꯂꯛꯄ ꯑꯣꯏꯅ ꯑꯇꯣꯞꯄ ꯄꯥꯎ ꯑꯃꯅ, ꯃꯥꯔꯆ 31ꯒꯤ ꯃꯇꯨꯡ ꯇꯥꯔꯛꯄꯗ ꯀꯣꯚꯤꯗꯀꯤ ꯑꯊꯤꯡꯕ ꯂꯩꯔꯔꯣꯏ꯫ ꯃꯥꯔꯆ 31ꯒꯤ ꯃꯇꯨꯡ ꯇꯥꯔꯛꯄꯗꯗꯤ ꯀꯣꯚꯤꯗꯀꯤ ꯑꯊꯤꯡꯕ ꯂꯩꯔꯤꯕ ꯄꯨꯝꯅꯃꯛ ꯂꯧꯊꯣꯛꯂꯒꯅꯤ꯫ ꯑꯗꯨꯝ ꯑꯣꯏꯅꯃꯛ, ꯃꯥꯁꯛꯇꯤ ꯇꯉꯥꯏ ꯐꯗꯅ ꯎꯞꯀꯗꯕꯅꯤ ꯍꯥꯏꯅ ꯁꯦꯟꯇꯔꯒꯤ ꯃꯥꯏꯀꯩꯗꯒꯤ ꯐꯣꯡꯗꯣꯛꯈ꯭ꯔꯦ꯫ ꯃꯤꯅꯤꯁꯇ꯭ꯔꯤ ꯑꯣꯐ ꯍꯣꯝ ꯑꯦꯐꯤꯌꯔꯁꯅ ꯃꯥꯔꯆ 23ꯗ ꯐꯣꯡꯗꯣꯛꯈꯤꯕ ꯋꯥꯐꯝ ꯑꯃꯗ ꯗꯤꯖꯥꯁꯇꯔ ꯃꯦꯅꯦꯖꯃꯦꯟꯠ ꯑꯦꯛꯅ ꯀꯣꯚꯤꯗꯀꯤ ꯁꯦꯐꯇꯤ ꯃꯦꯖꯔꯁꯤꯡ ꯃꯈꯥ ꯇꯥꯅ ꯂꯧꯈꯠꯂꯔꯣꯏ꯫ ꯑꯗꯨꯝ ꯑꯣꯏꯅꯃꯛ, ꯃꯤꯌꯥꯝ ꯇꯤꯟꯕ ꯃꯐꯝꯗꯗꯤ ꯃꯥꯁꯛ ꯎꯞꯀꯗꯕꯅꯤ ꯍꯥꯏꯕꯒꯤ ꯋꯥꯐꯝ ꯊꯝꯂꯤ꯫ ꯁꯦꯟꯇꯔꯅ ꯗꯤꯖꯥꯁꯇꯔ ꯃꯦꯅꯦꯖꯃꯦꯟꯠ ꯑꯦꯛꯀꯤ ꯃꯈꯥꯗ ꯂꯧꯈꯠꯈꯤꯕ ꯀꯣꯚꯤꯗ ꯁꯦꯐꯇꯤꯒꯤ ꯈꯣꯡꯊꯥꯡ ꯑꯁꯤ ꯃꯥꯔꯆꯀꯤ ꯇꯥꯡ 31ꯗ ꯑꯦꯛꯁꯄꯥꯌꯔ ꯑꯣꯏꯔꯦ꯫ South Korea, Vietnam, China, France ꯑꯃꯗꯤ ꯖꯔꯃꯅꯤꯗꯤ ꯑꯣꯃꯤꯀ꯭ꯔꯣꯟꯒꯤ BA.2 ꯁꯕ ꯚꯦꯔꯤꯌꯦꯟꯠꯀꯤ ꯀꯦꯁꯁꯤꯡ ꯍꯦꯟꯒꯠꯂꯛꯄ ꯊꯦꯡꯅꯔꯛꯈꯤꯕ ꯆꯩꯔꯥ ꯑꯁꯤꯗ ꯁꯦꯟꯇꯔꯅ ꯋꯥꯔꯦꯞ ꯑꯁꯤ ꯂꯧꯈꯤꯕꯅꯤꯁꯨ ꯍꯥꯏꯔꯤ꯫ ꯑꯗꯣ ꯍꯧꯖꯤꯛꯀꯤ ꯑꯣꯏꯅꯗꯤ ꯃꯌꯥꯝ ꯄꯥꯎꯁꯤ ꯃꯇꯥꯡ ꯑꯁꯤꯗ ꯂꯣꯏꯁꯤꯟꯖꯔꯒꯦ ꯑꯃꯁꯨꯡ ꯄꯥꯊꯣꯛꯆꯈꯤꯕ ꯁꯣꯏꯈꯤꯕ ꯂꯥꯟ ꯌꯥꯎꯔꯕꯁꯨ ꯃꯌꯥꯝꯅ ꯉꯥꯛꯄꯤꯒꯅꯤ ꯑꯃꯁꯨꯡ ꯃꯇꯝ ꯃꯇꯝꯒꯤ ꯑꯣꯏꯕ ꯃꯔꯨꯑꯣꯏꯕ ꯏ-ꯄꯥꯎꯁꯤꯡꯁꯨ ꯃꯌꯥꯝꯗ ꯂꯦꯞꯄ ꯂꯩꯇꯅ ꯑꯞꯗꯦꯠ ꯄꯤꯖꯔꯛꯀꯦ ꯍꯥꯏꯅ ꯆꯦꯅꯦꯜ ꯑꯁꯤꯒꯤ ꯃꯥꯏꯀꯩꯗꯒꯤꯁꯨ ꯃꯌꯥꯝꯗ ꯊꯝꯖꯔꯤ꯫ And thank you.